ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯆꯦꯡ ꯃꯩꯇꯩꯒꯤ ꯃꯇꯝꯒꯤ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯑꯩꯒꯤ ꯅꯨꯡꯁꯤꯕꯤ ꯏꯁꯧ꯫ ꯃꯌꯥꯏ ꯑꯣꯏꯔꯞ ꯇꯧꯕ ꯃꯇꯝ ꯑꯃꯒꯤ ꯋꯥꯔꯤꯅꯤ꯫ ꯉꯁꯤꯁꯨ ꯏꯆꯟꯇꯣꯝꯕꯤ ꯏꯁꯧ ꯂꯥꯡꯗꯨꯅ ꯐꯤ ꯁꯨꯅꯕ ꯈꯨꯗꯦꯡ ꯑꯃꯗ ꯐꯤ ꯃꯌꯥꯝ ꯍꯥꯞꯇꯨꯅ ꯃꯀꯣꯛꯇ ꯊꯣꯡꯒꯠꯂꯒ ꯏꯁꯤꯡ ꯀꯣꯟ ꯑꯃꯒ ꯊꯣꯡꯒꯥꯜꯂꯣꯝꯗ ꯏꯁꯧ ꯂꯥꯡꯗꯨꯅ ꯊꯣꯛꯈꯤ꯫ ꯃꯕꯣꯛꯅ, "ꯑꯩꯒꯤ ꯏꯁꯨ ꯅꯨꯄꯤꯁꯤꯕꯨ ꯀꯃꯥꯏꯅ ꯇꯧꯅꯤ? ꯃꯥꯅ ꯏꯁꯧ ꯂꯥꯡꯗꯕ ꯅꯨꯃꯤꯠꯁꯦ ꯁꯨꯛꯌꯥꯎ ꯍꯦꯛ ꯌꯥꯎꯗꯦꯗ." "ꯇꯥꯅꯤꯡꯗꯦ ꯍꯅꯨꯕꯤ, ꯏꯁꯧꯁꯦ ꯀꯅꯥꯅ ꯂꯥꯡꯍꯟꯒꯦ?" "ꯏꯁ, ꯑꯃꯨꯛ ꯇꯥꯔ ꯃꯥꯜꯂꯤꯅꯦ꯫ ꯑꯩ ꯏꯃꯨꯡꯗ ꯆꯪꯍꯧꯔꯒꯦ, ꯅꯠꯇ꯭ꯔꯗꯤꯅꯦ ꯑꯃꯨꯛ ꯍꯟꯖꯤꯜꯂꯛꯑꯒ ꯑꯩꯉꯣꯟꯗ ꯑꯣꯟꯁꯤꯜꯂꯒ ꯏꯁꯧ ꯂꯥꯡꯉꯛꯀꯗꯣꯏꯅꯤ." "ꯍꯥꯏ, ꯅꯣꯏꯕꯨ ꯏꯁꯨ ꯅꯨꯄꯤꯗ ꯀꯔꯤ ꯑꯃꯨꯛ ꯍꯥꯏꯔꯨꯔꯒꯦ? ꯏꯁꯧ ꯂꯥꯡꯗꯅ ꯐꯤ ꯃꯌꯥꯝ ꯑꯃ ꯄꯨꯔꯒ ꯊꯣꯛꯈ꯭ꯔꯤꯕꯁꯤꯕꯣ?" ꯏꯆꯟꯇꯣꯝꯕꯤꯒꯤ ꯃꯃꯥꯅ, "ꯐꯤꯗꯣ ꯐꯖꯅ ꯁꯨ, ꯄꯪꯁꯨꯗ ꯁꯨꯖꯤꯜꯂꯛꯀꯅꯣꯅ ꯍꯥꯏꯔꯨꯕꯩꯅꯤ ꯏꯃꯥ." "ꯏꯍꯦ, ꯀꯔꯤꯒꯤ ꯍꯥꯏꯔꯨꯏꯅꯣ ꯅꯣꯏꯕꯣ? ꯅꯍꯥꯟꯈꯩꯁꯨ ꯐꯖꯅ ꯁꯦꯡꯅ ꯁꯨꯔꯤꯕꯗꯨꯕꯣ." "ꯑꯩꯅ ꯍꯥꯏꯕ ꯅꯠꯇꯤꯌꯦ ꯏꯃꯥ, ꯃꯄꯥꯅ ꯂꯛꯅꯒꯦꯅ ꯍꯥꯏꯔꯨꯕꯩꯅꯤ." "ꯃꯁꯤꯁꯨꯅꯦ ꯂꯛꯅꯅꯤꯡꯈ꯭ꯔ ꯄꯣꯠꯅꯤ ꯃꯁꯦ꯫ ꯏꯁꯨ ꯅꯨꯄꯥꯗꯤ ꯀꯔꯥꯏꯗ ꯂꯩꯈ꯭ꯔꯦ? ꯉꯁꯥꯏꯗꯒꯤ ꯎꯗꯦꯅꯦ ꯃꯥꯕꯣ." "ꯂꯝꯄꯥꯛꯇ ꯁꯥꯟꯅꯔꯝꯒꯅꯤ ꯏꯃꯥ." "ꯃꯄꯥꯗ ꯑꯃꯨꯛꯇ ꯀꯧꯕꯤꯔꯨꯁꯨ ꯍꯥꯏꯕꯕꯨꯅꯦ, ꯍꯣꯔꯦꯟ ꯋꯥꯔꯒ ꯍꯟꯖꯔꯛꯆꯅꯤ." "ꯃꯄꯥꯃꯛꯀꯤ ꯃꯇꯧꯅꯦ, ꯃꯆꯥꯃꯛꯀꯤ ꯃꯇꯧꯅꯦ꯫ ꯏꯃꯥꯗꯤ ꯒ꯭ꯌꯥꯟꯒ ꯇꯥꯁꯤꯜꯂꯛꯇ꯭ꯔꯦꯗ꯫ ꯏꯁꯨ ꯅꯨꯄꯥꯗꯣ ꯑꯩ ꯀꯧꯔꯨꯔꯒꯦ꯫ ꯃꯥꯕꯨ ꯆꯥꯛꯇꯤ ꯆꯥꯈ꯭ꯔꯕ꯭ꯔꯣ ꯉꯁꯤꯒꯤ?" "ꯆꯥꯛꯄꯨꯗꯤ ꯆꯥꯈ꯭ꯔꯦ ꯏꯃꯥ." "ꯑꯣ, ꯑꯗꯨꯗꯤ ꯑꯩ ꯀꯧꯔꯨꯔꯒꯦꯀꯣ." "ꯍꯣꯏ ꯏꯃꯥ." "ꯑꯗꯣ ꯃꯣꯏ ꯃꯄꯥ, ꯑꯩꯒꯤ ꯏꯆꯥꯅꯨꯄꯤꯁꯤꯕꯨ ꯑꯁꯨꯃꯥꯏꯅ ꯁꯨꯝ ꯇꯧꯔꯕꯗꯤ ꯅꯨꯄꯥꯅ ꯍꯥꯟꯅꯒ ꯄꯥꯝꯕꯤꯗꯗꯅ ꯃꯌꯨꯝ ꯄꯥꯟꯕꯒ ꯈꯪꯂꯔꯣꯏꯀꯣ?" "ꯍꯥ? ꯏꯆꯥ ꯅꯨꯄꯤꯕꯣ? ꯀꯔꯤꯒꯤ ꯅꯨꯄꯥꯅ ꯍꯥꯟꯅ ꯄꯥꯝꯂꯣꯏꯗꯧꯔꯤꯕꯅꯣꯅꯦ ꯃꯃꯥ? ꯏꯁꯧ ꯈꯔ ꯂꯥꯡꯖꯕꯒꯤ ꯋꯥꯅꯤ꯫ ꯊꯕꯛ ꯏꯪꯈꯥꯡ ꯍꯥꯏꯔ ꯐꯩ, ꯃꯁꯥꯁꯨ ꯅꯥꯜꯂꯤ, ꯃꯁꯛꯁꯨ ꯐꯖꯩ, ꯃꯕꯨꯛꯁꯨ ꯐꯩ꯫ ꯑꯩꯒꯤ ꯏꯆꯥ ꯅꯨꯄꯤꯁꯦ ꯐꯪꯖꯕ ꯅꯨꯄꯥꯗꯨꯗꯤꯅꯦ ꯄꯣꯛꯄꯒꯤ ꯃꯍꯩ ꯌꯥꯜꯂꯕꯅꯤꯅꯦꯍꯦ." "ꯑꯩꯗꯤꯅꯦ ꯅꯆꯥꯒꯤ ꯏꯁꯧꯁꯤꯗꯅꯦ ꯉꯁꯤ ꯂꯨꯍꯣꯡꯂꯒ ꯍꯌꯦꯡ ꯑꯌꯨꯛ ꯅꯨꯄꯥ ꯃꯌꯨꯝꯒꯤ ꯃꯤꯅ ꯊꯤꯜꯂꯛꯄ꯭ꯔꯥ ꯈꯪꯄꯣꯠ ꯅꯠꯇꯦ." "ꯑꯗꯨꯗꯤ ꯅꯨꯄా ꯃꯌꯨꯝꯒꯤ ꯃꯥꯡꯖꯕꯅꯤ ꯀꯩꯅꯣ." "ꯑꯗꯣ ꯃꯃꯥ, ꯅꯆꯥꯅꯨꯄꯤꯗꯣ ꯑꯩꯉꯣꯟꯗ ꯁꯥꯎꯗꯅꯅꯦ ꯑꯩꯒꯤ ꯐꯤꯔꯣꯜꯈꯩ ꯑꯃꯠꯇ ꯁꯨꯔꯝꯗꯕ꯭ꯔꯥ ꯈꯪꯄꯣꯠ ꯅꯠꯇꯦ꯫ ꯑꯩ ꯑꯃꯨꯛꯇ ꯆꯠꯂꯒ ꯌꯦꯡꯂꯨꯒꯦ." "ꯈꯪꯅꯦꯕ, ꯄꯥꯕꯒꯤ ꯐꯤꯔꯣꯜꯁꯤꯡꯁꯦ ꯑꯃꯠꯇ ꯁꯨꯔꯣꯏꯕ, ꯏꯁꯤꯡꯗ ꯂꯨꯞꯄꯒ ꯄꯨꯈꯤꯒꯦꯕ." ꯂꯩꯀꯥꯏ ꯑꯗꯨꯗ ꯏꯆꯟꯇꯣꯝꯕꯤꯕꯨ ꯌꯥꯝꯅ ꯄꯥꯝꯖꯕ, ꯌꯥꯝꯅ ꯅꯨꯡꯁꯤꯖꯕ ꯄꯥꯈꯪ ꯑꯃꯁꯨ ꯂꯩꯔꯝꯃꯤ꯫ ꯃꯃꯤꯡꯅ ꯑꯕꯣꯆꯥ ꯀꯧꯔꯝꯃꯤ꯫ ꯑꯕꯣꯆꯥꯅ ꯑꯇꯩ ꯂꯝꯗ ꯏꯆꯟꯇꯣꯝꯕꯤ ꯀꯣꯏꯕ ꯂꯥꯛꯄ ꯅꯨꯄꯥ ꯃꯈꯩ ꯁꯦꯔꯥꯟ ꯇꯨꯔꯥꯟ ꯍꯩꯖꯤꯟꯗꯨꯅ ꯍꯦꯛ ꯍꯦꯛ ꯇꯥꯜꯂꯝꯃꯤ꯫ ꯑꯗꯨꯒ ꯑꯕꯣꯆꯥꯅ ꯏꯆꯟꯇꯣꯝꯕꯤꯕꯨ ꯀꯣꯏꯁꯦꯟ ꯁꯦꯟꯅꯗꯨꯅ ꯂꯩꯖꯩ꯫ ꯉꯁꯤꯁꯨ ꯑꯕꯣꯆꯥ ꯏꯆꯟꯇꯣꯝꯕꯤꯅ ꯐꯤ ꯁꯨꯕ ꯎꯕꯗꯨꯗ ꯏꯁꯤꯡ ꯀꯣꯟ ꯑꯃ ꯄꯥꯏꯔꯒ ꯊꯣꯛꯂꯛꯏ꯫ "ꯃꯁꯤꯒꯤ ꯔꯥꯁꯤ ꯌꯥꯎꯗꯕꯁꯦ, ꯑꯩꯅꯕꯨ ꯈꯨꯟꯒꯤ ꯄꯨꯈ꯭ꯔꯤꯁꯤꯗ ꯐꯤ ꯁꯨꯕ ꯊꯣꯛꯂꯛꯑꯕ ꯃꯥꯁꯨꯅꯦ ꯏꯁꯤꯡ ꯁꯣꯛꯄ ꯊꯣꯛꯂꯛꯑꯅꯤ꯫ ꯏꯀꯥꯏꯕꯁꯨ ꯈꯪꯉꯣꯏ, ꯈꯗꯥꯡ ꯅꯣꯝꯅꯕ ꯍꯣꯠꯅꯕꯗ꯫ ꯃꯁꯤꯕꯨ ꯅꯨꯄꯤꯅ ꯅꯨꯄꯥ ꯁꯥꯏꯔꯕꯨ ꯈꯪꯗꯦꯅꯦ." ꯏꯆꯟꯇꯣꯝꯕꯤꯁꯦ ꯑꯩ ꯊꯣꯛꯂꯛꯄ ꯎꯕꯁꯤꯗ ꯍꯔꯥꯎꯔꯤꯕ ꯃꯥꯜꯂꯤꯅꯤ, ꯃꯨꯟꯅ ꯃꯨꯟꯅꯒꯁꯨ ꯌꯦꯡꯂꯤ꯫ ꯃꯁꯤ ꯉꯁꯤ ꯍꯦꯛꯇ ꯅꯨꯡꯁꯤ ꯍꯥꯏꯅꯤꯀꯣ? ꯍꯥꯏꯔꯒꯦꯗ, ꯃꯤꯁꯨ ꯀꯅꯥꯝꯇ ꯂꯩꯇꯦ꯫ ꯏꯆꯟꯇꯣꯝꯕꯤꯁꯨ ꯑꯩꯅ ꯅꯨꯡꯁꯤ ꯄꯥꯝꯃꯦꯅ ꯍꯥꯏꯔꯛꯄ ꯉꯥꯏꯕꯗ ꯋꯥꯖꯔꯕꯅꯦꯕ꯫ ꯃꯥꯅ ꯅꯨꯄꯤ ꯑꯣꯏꯕꯒꯤ ꯐꯣꯡꯗꯣꯛꯄ ꯉꯝꯖꯗꯕꯒꯤ ꯋꯥꯅꯤ꯫ ꯇꯧꯔꯤꯁꯦ ꯌꯦꯡꯉꯣ, ꯃꯁꯥꯅꯤꯅ ꯃꯣꯖꯥ ꯐꯨꯔꯤꯠ ꯃꯃꯤ ꯍꯦꯛ ꯇꯥꯈꯩ, ꯈꯨꯗꯩ ꯑꯃꯟꯕꯁꯤꯒ ꯅꯣꯛꯇꯅ ꯐꯟꯗꯅꯒꯁꯨ ꯂꯥꯛꯏ, ꯃꯁꯛꯅꯦꯅ ꯎꯇꯤꯟ ꯕꯣꯔꯥꯏ ꯃꯥꯟꯈꯩ꯫ ꯑꯗꯣ ꯏꯆꯟꯇꯣꯝꯕꯤꯒꯤ ꯏꯁꯧ ꯑꯃꯗꯤ ꯂꯩꯕꯅꯤꯍꯦ꯫ ꯍꯣꯏꯗ, ꯅꯨꯡꯁꯤꯔꯒꯕꯨ ꯀꯔꯤꯒꯤ ꯏꯁꯧ ꯑꯃꯨꯛ ꯀꯤꯗꯅ ꯂꯩꯈꯤꯗ꯭ꯔꯥ? ꯍꯌꯦꯡ ꯑꯩꯒ ꯂꯨꯍꯣꯡꯂꯁꯨ ꯏꯁꯧꯗꯤ ꯑꯗꯨꯝ ꯂꯥꯡꯗꯧ ꯂꯩꯔꯁꯤꯕꯨ꯫ "ꯏꯆꯟꯇꯣꯝꯕꯤ, ꯐꯤ ꯁꯨꯔꯤꯔꯣ?" "ꯅꯠꯇꯦ, ꯆꯥꯛ ꯊꯣꯡꯂꯤꯅꯦ." "ꯁꯛꯇꯥꯁꯤꯒ, ꯎꯗ꯭ꯔꯣ ꯅꯃꯤꯠꯇꯣ ꯐꯤ ꯁꯨꯔꯤ ꯍꯥꯏꯕ?" "ꯎꯏꯗ, ꯁꯨꯝ ꯍꯪꯕꯅꯤꯗ꯫ ꯑꯗꯣ ꯅꯪꯅ ꯁꯨꯗꯣꯏ ꯐꯤꯁꯤꯗꯤ ꯌꯥꯝꯃꯤꯍꯦ, ꯅꯪ ꯋꯥꯔꯅꯤꯕꯣ꯫ ꯑꯩ ꯏꯁꯤꯡ ꯁꯣꯛꯄꯤꯔꯝꯃꯨꯔꯣ?" "ꯅꯪꯒꯤ ꯏꯁꯤꯡ ꯁꯣꯛꯇꯧꯕꯗꯣ ꯁꯣꯛꯂꯒꯅꯦ ꯀꯣꯛ ꯆꯪꯉꯣ ꯌꯥꯗ꯭ꯔꯣ? ꯑꯩꯒꯤ ꯐꯤ ꯌꯥꯝꯕ ꯌꯥꯝꯗꯕ ꯅꯪꯅ ꯄꯥꯟꯅ ꯂꯩꯌꯣ ꯍꯥꯏꯕ꯭ꯔꯣ? ꯈꯣꯏꯗꯧꯅ ꯈꯣꯏꯗꯧ ꯁꯥꯎꯒꯠꯄꯒꯕ, ꯉꯁꯤ ꯅꯪꯉꯣꯟꯗ ꯑꯣꯏꯅ ꯇꯥꯏꯅꯔꯛꯀꯅꯤꯀꯣ." "ꯁꯨꯝ ꯍꯥꯏꯕꯅꯤꯕ, ꯅꯪꯅ ꯏꯁꯧ ꯂꯥꯡꯗꯣꯏꯗꯤ ꯇꯧ ꯂꯩ꯫ ꯍꯧꯖꯤꯛꯇꯒꯤ ꯍꯧꯅ ꯑꯩꯉꯣꯟꯗ ꯏꯁꯧ ꯑꯗꯨꯃꯥꯏꯅ ꯂꯥꯡꯂꯗꯤ ꯍꯌꯦꯡ ꯏꯕꯥꯅꯤ ꯂꯨꯍꯣꯡꯂꯕ ꯃꯇꯨꯡꯗꯗꯤ ꯐꯖꯅ ꯏꯁꯧ ꯂꯥꯡꯗꯧꯔꯤꯅꯦ." "ꯀꯔꯤ ꯍꯥꯏꯕ ꯍꯧꯖꯤꯛꯀꯤꯗꯣ?
ꯅꯪꯒꯤꯗꯃꯛ ꯏꯁꯇ꯭ꯔꯤꯔꯥ ꯍꯥ ꯑꯦ ꯀꯔꯤꯅꯣꯅꯦ ꯀꯅꯥꯗꯅ ꯃꯥꯅ ꯐꯤ ꯁꯨꯅꯕ ꯈꯨꯗꯦꯡꯅ ꯊꯣꯝꯂꯤꯕꯁꯤꯕꯣ ꯑꯁ ꯑꯩꯒꯤ ꯐꯩꯖꯣꯝꯁꯨ ꯌꯥꯎꯔꯦꯅꯦ ꯊꯣꯝꯕꯁꯤꯗ ꯑꯌꯣ ꯏꯃꯥ ꯑꯁ 이찬동비 ꯅꯪꯕꯨ ꯁꯣꯅꯣ ꯆꯨꯔꯕꯣ ꯑꯌꯣ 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 ꯅꯨꯄꯤꯅꯕꯨ ꯅꯨꯄꯥꯗ ꯀꯅꯥꯅ ꯐꯨꯅꯒꯦ ꯅꯪꯗꯤꯅꯦ ꯐꯨꯗꯧꯕ ꯅꯠꯇꯦ ꯍꯥꯠꯀꯗꯧꯔꯤꯕꯅꯤ ꯈꯪꯉꯕ ꯅꯪꯅ ꯑꯩꯁꯤꯕꯨ ꯄꯪꯌꯥ ꯌꯥꯕ ꯃꯤ ꯑꯣꯏꯅ ꯃꯥꯟꯕ꯭ꯔꯣ ꯍꯥ ꯉꯁꯥꯏꯈꯩꯗꯤ ꯃꯤ ꯑꯃꯠꯇ ꯎꯔꯝꯗꯕꯅꯤ ꯍꯧꯖꯤꯛꯅ ꯑꯩꯉꯣꯟꯗ ꯈꯨꯗꯦꯡꯅ ꯊꯣꯝꯂꯀꯥꯟꯁꯤꯗ ꯃꯤꯒꯤ ꯃꯤ ꯉꯥꯛꯇ ꯉꯥꯏꯈ꯭ꯔꯦꯅꯤ ꯏꯄꯥꯒꯤ 이ꯕꯦꯝꯃ ꯀꯔꯤꯒꯤꯅꯣ ꯅꯪꯅ ꯈꯨꯜꯒꯤ ꯅꯕꯨꯡꯁꯤꯗ ꯈꯨꯗꯦꯡꯅ ꯊꯣꯝꯂꯤꯕꯗꯨꯕꯣ ꯃꯄꯥꯁꯤꯅ ꯀꯧꯔꯝꯗꯣꯏꯅꯣ ꯑꯃ ꯄꯥꯕ ꯃꯁꯤꯒꯤ ꯎꯇꯤꯟ ꯕꯣꯔꯥ ꯑꯀꯥꯕ ꯃꯥꯟꯕꯁꯦ ꯃꯤ ꯌꯥꯝꯅ ꯎꯁꯤꯠꯇꯦ ꯑꯩꯁꯤ ꯅꯨꯄꯤꯅꯤ ꯀꯥꯏꯅ ꯍꯦꯛ ꯃꯤ ꯎꯁꯤꯠꯇ꯭ꯔꯤ ꯃꯥꯅ 이붕어 ꯅꯪꯗꯤ ꯅꯆꯟꯅꯨꯄꯤꯗ ꯀꯔꯤ ꯍꯥꯏꯔꯦ ꯀꯩꯁꯨ ꯍꯥꯏꯗꯦꯗ ꯈꯨꯔꯥ ꯑꯩꯅ ꯁꯨꯝ ꯅꯣꯛꯁꯦꯅ ꯂꯛꯅꯔꯝꯕꯅꯤꯗ ꯑꯗꯨꯗ ꯃꯥꯅ ꯁꯥꯎꯗꯅ ꯈꯨꯗꯦꯡꯅ ꯑꯣꯏꯅꯕꯣꯏ ꯀꯩꯕꯣꯏ ꯁꯨꯝ ꯊꯣꯝꯂꯛꯄꯅꯤꯗ ꯌꯥꯝꯅꯁꯨ ꯅꯥꯏ ꯑꯣ ꯅꯪꯅ ꯑꯩꯒꯤ ꯏꯆꯥꯅꯨꯄꯤꯗ ꯁꯨꯝ ꯂꯛꯅꯔꯝꯕꯀꯣ ꯑꯗꯨꯗ ꯌꯥꯝ ꯅꯥꯔꯕ ꯆꯪꯉꯣ ꯁꯤꯗ ꯀꯨꯏꯅ ꯂꯩꯔꯕꯗꯤ ꯍꯦꯟꯅ ꯅꯥꯔꯛꯑꯅꯤ ꯂꯥꯛꯑꯣ 이ꯕꯦꯝꯃ ꯐꯤꯗꯣ ꯁꯨꯔꯅꯨ ꯁꯨꯒꯦꯁꯨꯅꯦ ꯌꯨꯝꯗ ꯑꯣꯏꯅ ꯁꯨꯔꯨ ꯂꯥꯛꯑꯣ ꯑꯕꯣꯆꯥꯒꯤ ꯃꯄꯥꯅ ꯀꯩꯗꯧꯔꯦ 이붕어 ꯂꯩꯁꯥꯕꯤꯅ ꯈꯨꯗꯦꯡꯅ ꯏꯆꯥꯗ ꯊꯣꯝꯃꯦ ꯍꯥꯏꯁꯦ ꯅꯠꯇꯦ ꯅꯨꯄꯤꯁꯤꯅ ꯈꯨꯗꯦꯡꯅ ꯊꯣꯝꯂꯒ ꯅꯪꯅ ꯇꯨꯃꯤꯟꯅ ꯂꯦꯞꯇꯨꯅ ꯂꯩꯔꯤꯁꯦ ꯀꯔꯤꯒꯤꯅꯣ ꯅꯪꯁꯨ ꯁꯅꯥꯕꯨꯟꯗꯨꯅ ꯊꯣꯝꯕ ꯌꯥꯗꯕ꯭ꯔꯣ ꯍꯦ ꯑꯍꯜ ꯅꯆꯥꯅꯨꯄꯥꯁꯤ ꯉꯥꯎꯔꯗꯤ ꯐꯥꯖꯤꯟ ꯄꯨꯟꯁꯤꯜꯂꯒ ꯊꯝꯃꯨ ꯌꯥꯗ꯭ꯔꯣ ꯀꯔꯤꯒꯤ ꯂꯝꯖꯥꯎ ꯁꯣꯔꯣꯛꯇ ꯊꯥꯗꯣꯔꯛꯏꯅꯣ 이찬동비ꯒꯤ ꯃꯄꯥꯅ ꯀꯔꯤꯅꯣ ꯏꯌꯥꯝꯕꯅ ꯍꯧꯖꯤꯛ ꯍꯥꯏꯔꯤꯕꯗꯨꯕꯣ ꯑꯕꯣꯆꯥꯒꯤ ꯃꯄꯥꯅ ꯑꯦ 이ꯆꯥꯅꯨꯄꯥꯁꯤ ꯉꯥꯎꯔꯗꯤ ꯐꯥꯖꯤꯜꯂꯒ ꯊꯝꯃꯨ ꯌꯥꯗ꯭ꯔꯥ ꯀꯥꯏꯅ ꯍꯥꯏꯅꯦ ꯄꯥꯕ ꯌꯨꯝ ꯆꯪꯂꯁꯤ ꯂꯥꯛꯑꯣ ꯃꯅꯝꯁꯤꯗꯤ ꯄꯥꯕ ꯅꯪ ꯀꯥꯏꯗ ꯆꯠꯂꯒ ꯌꯨ ꯊꯛꯂꯨꯔꯤꯅꯣ ꯈꯨꯅꯝꯊꯤ ꯆꯥꯗ꯭ꯔꯦ ꯑꯗꯣ ꯄꯥꯕ ꯂꯥꯛꯑꯣ ꯌꯨꯝ ꯆꯪꯂꯁꯤ ꯍꯥꯏ ꯒꯙꯥ ꯕꯨꯗꯨ ꯅꯨꯄꯤꯅ ꯃꯤꯌꯥꯝ ꯃꯃꯥꯡꯗ ꯅꯀꯣꯛꯇꯨꯗ ꯈꯨꯗꯦꯡꯅ ꯊꯣꯝꯂꯒ ꯅꯪꯅ ꯌꯨꯝ ꯆꯪꯂꯁꯤꯗꯤ ꯀꯩꯅꯣ ꯅꯪ ꯃꯄꯥ ꯃꯆꯥꯁꯤ ꯀꯤꯕ꯭ꯔꯣ ꯍꯥ ꯅꯪ ꯅꯄꯥ ꯑꯩ ꯂꯩꯔꯤ ꯍꯥꯏꯕꯁꯤ ꯎꯗ꯭ꯔꯕꯣ ꯆꯠꯂꯣ ꯅꯪꯁꯨꯅꯦ ꯁꯅꯥꯕꯨꯟꯗꯨꯅꯅꯦ ꯃꯁꯤꯒꯤ ꯍꯤꯡꯆꯥꯕꯤ ꯃꯥꯟꯕꯤ ꯅꯨꯄꯤꯁꯤꯗꯅꯦ ꯊꯣꯝꯃꯨ ꯑꯗꯨꯒ ꯏꯄꯥ ꯆꯪꯂꯒꯦ ꯆꯠꯂꯨꯅꯦ ꯊꯣꯝꯃꯨꯅꯦ ꯃꯣꯏ ꯃꯄꯥ ꯃꯆꯥꯁꯦ ꯅꯨꯡꯁꯤꯅ ꯊꯣꯝꯂꯒ ꯍꯥꯠꯂꯒꯦꯗ ꯉꯁꯤ ꯍꯩ ꯄꯥꯕ ꯆꯦꯜꯂꯣ ꯄꯥꯕ ꯑꯦ ꯄꯥꯕ ꯃꯥ ꯍꯥꯟꯅ ꯃꯥꯡ ꯊꯥꯔꯒ ꯑꯥꯗ ꯆꯦꯜ ꯂꯩꯔꯝꯃꯤꯅꯦ ꯄꯥꯕ ꯍꯩ ꯃꯃꯩ ꯄꯥꯟꯗꯕ ꯁꯥꯒꯤ ꯃꯄꯥ ꯃꯆꯥ ꯀꯔꯤꯒꯤ ꯆꯦꯜꯂꯤꯅꯣ ꯍꯥ ꯂꯥꯛꯈꯣꯗꯅ 이ꯕꯦꯝꯃ ꯆꯪꯂꯁꯤ ꯂꯥꯛꯑꯣ ꯑꯉꯥꯎꯕ ꯃꯤꯒ ꯃꯥꯟꯅꯕ ꯍꯧꯅꯗꯦ ꯑꯍꯜ ꯅꯨꯄꯤ ꯑꯃꯅ 이붕어 ꯅꯆꯥꯅꯨꯄꯤꯁꯦ ꯑꯁꯨꯃꯥꯏꯅ ꯁꯨꯝ ꯇꯧꯔꯕꯗꯤ ꯃꯌꯨꯝ ꯄꯥꯟꯕ ꯈꯪꯂꯣꯏꯕꯣ 이네 ꯅꯆꯥꯅꯨꯄꯤ ꯑꯩꯒ ꯆꯍꯤ ꯃꯥꯟꯅꯕꯤ ꯈꯨꯃꯨ ꯊꯣꯛꯄꯤ ꯑꯇꯞꯄꯤ ꯑꯃ ꯂꯩꯗꯥꯏꯅꯦ 마디 개기 마용 반바 ꯈꯪꯗ꯭ꯔꯤꯅꯣꯅꯦ ꯀꯩꯗꯧꯔꯒꯦ 이네 ꯇꯨꯃꯤꯟꯅ ꯆꯪꯈ꯭ꯔꯤꯗꯨꯅ ꯃꯆꯥꯅꯨꯄꯤꯗꯤ ꯀꯃꯥꯏꯅ ꯂꯩꯔꯤꯗꯤ ꯎꯗ ꯃꯥꯜꯂꯤꯅꯦ ꯑꯗꯨꯒ ꯃꯤꯒ ꯁꯅꯣꯛꯅꯔꯤ ꯅꯪ ꯍꯧꯖꯤꯛ ꯐꯥꯎꯕ ꯅꯨꯡ ꯄꯥꯏꯔꯛꯏꯕꯣ ꯊꯥꯗꯈ꯭ꯔꯣꯅꯦ ꯅꯪꯕꯣ ꯂꯥꯎ ꯌꯨꯝꯗ ꯆꯪꯂꯁꯤ ꯃꯤ ꯌꯥꯝꯅ ꯎꯁꯤꯠꯇꯕꯅꯦ ꯑꯕꯣꯆꯥꯁꯦ ꯑꯩꯅꯕꯨ ꯄꯨꯈ꯭ꯔꯤꯗ ꯂꯥꯛꯂꯕ ꯃꯥ ꯑꯗꯨꯝ ꯊꯣꯛꯂꯛꯑꯅꯤ ꯑꯗꯨꯒ ꯋꯥꯊꯤ ꯉꯥꯡꯕ ꯍꯧꯔꯛꯑꯅꯤ ꯄꯤꯛꯂꯤꯉꯩꯗꯁꯨ ꯑꯩꯅ ꯑꯗꯨꯝ ꯐꯨꯕꯤꯕꯅꯦ ꯑꯗꯨ ꯐꯥꯎꯕꯗ ꯃꯥ ꯑꯩꯉꯣꯟꯗ ꯀꯤꯗ꯭ꯔꯤ ꯑꯗꯨꯕꯨ ꯃꯥꯅ ꯀꯩ ꯍꯥꯏꯔꯤꯅꯣ ꯏꯆꯥꯗ ꯑꯣ ꯃꯥꯅ ꯍꯥꯏꯔꯛꯏꯅꯦ ꯍꯧꯖꯤꯛꯇꯒꯤ ꯃꯉꯣꯟꯗ ꯏꯁꯧ ꯑꯁꯨꯛ ꯌꯥꯝꯅ ꯂꯥꯡꯂꯗꯤ ꯍꯌꯦꯡ ꯏꯕꯥꯅꯤ ꯂꯨꯍꯣꯡꯂꯒ ꯂꯩꯃꯤꯟꯅꯔꯕ ꯀꯥꯟꯗꯗꯤ ꯏꯁꯧ ꯍꯦꯟꯅ ꯂꯥꯡꯗꯧꯔꯤꯌꯦ ꯑꯗꯨꯒꯤ ꯏ ꯀꯥꯔꯛꯇꯅ ꯐꯤꯁꯨ ꯁꯨꯅꯅꯦ ꯈꯨꯗꯦꯡꯅ ꯊꯣꯝꯕꯅꯤꯗꯅ ꯁꯛꯇ ꯑꯗꯨꯒ 마네 이사다 아두마인 하리미네 마탕가 하이라바디 이빠다 하이로 마빠 마사네 빡남 하우나바 마얀 똘빠금나 똘게 해 somdana abocha mako apombodo pairaga isantombigi mondrang sanari mapana hida ngawraga sumangda lauri mamani yumgi thabak tawna isaulangi namit kharani haukhre abocha hojiksu isantombi senaba lepte nongmade isantombiga mapani pagana khulgi kaithel machada henjang leba tholakpada pamhaiba kauba pakhang amaga thengnarami matam aduda abocha su isantombi senaduna matungda inaraklami pamhaibana ita adai maku samnaduna chatliba machin mopase yamna nusidro pamhaiba nang haise
ꯑꯗꯩ ꯃꯁꯛ ꯃꯇꯧ ꯌꯥꯝꯅ ꯐꯖꯕꯤ ꯂꯩꯁꯥꯕꯤꯁꯤ ꯅꯠꯇ꯭ꯔꯣ? ꯍꯣꯏ ꯏꯇꯥꯎ, ꯌꯥꯝ ꯅꯨꯡꯁꯤꯗ꯭ꯔꯣ ꯃꯥꯏ ꯃꯑꯣꯡ ꯃꯇꯧꯁꯦ? ꯌꯦꯡꯉꯨꯅꯦ, ꯍꯅꯨꯕꯤꯁꯤꯒ ꯄꯣꯠ ꯂꯩꯕꯒꯤ ꯈꯠꯅꯔꯤꯁꯦ. ꯃꯁꯛ ꯈꯨꯅꯨꯡꯁꯤꯁꯤꯒ ꯌꯥꯝꯅ ꯊꯥꯖꯗꯦ ꯍꯥꯏꯕ. ꯅꯨꯄꯤꯁꯦ ꯄꯥꯝꯂꯗꯤ ꯄꯥꯝꯃꯤꯀꯣ ꯍꯥꯏꯌꯨꯗ. 이까이ꯗꯅ 가수 마칠 ꯃꯄꯥꯁꯦ ꯀꯥꯏꯅ. 마나 마치세 ꯄꯥꯝꯃꯤꯗꯤ ꯍꯥꯏꯅꯤꯡꯗꯗꯅ. ꯑꯗꯣ ꯄꯥꯝꯍꯩꯕ, ꯉꯁꯤꯅ ꯑꯍꯥꯟꯕꯅꯤꯀꯣ ꯅꯪꯅ ꯅꯨꯄꯤ ꯑꯃꯗ ꯄꯥꯝꯅ ꯍꯔꯥꯎꯅ ꯀ ꯌꯦꯡꯖꯕꯁꯦ. ꯑꯗꯨꯅꯗꯤ ꯅꯪ ꯅꯨꯄꯤꯁꯤꯗ ꯄꯨꯡꯉꯥꯎ ꯉꯥꯎꯔꯦꯅ ꯍꯥꯏꯕꯅꯤꯅꯦ. ꯍꯣꯏꯗ, ꯄꯨꯟꯁꯤꯒꯤ ꯑꯍꯥꯟꯕꯅꯤ ꯉꯁꯤ ꯑꯩꯅ ꯀꯅꯥꯒꯨꯝꯕꯤ ꯑꯃꯗ ꯉꯥꯎꯅ ꯄꯥꯝꯖꯅ ꯌꯦꯡꯂꯤꯕꯁꯦ. ꯍꯦꯔꯥ, ꯏꯇꯥꯎꯅ ꯄꯥꯝꯂꯗꯤ ꯑꯩꯅꯦ ꯃꯃꯤꯡ ꯍꯪꯕꯤꯔꯛꯀꯦ. ꯍꯥꯏꯔꯛꯀꯗ꯭ꯔꯣ ꯃꯃꯤꯡꯕꯣ? ꯀꯔꯤꯒꯤ ꯍꯥꯏꯔꯣꯏꯗꯣꯏꯅꯣ? ꯏꯇꯥꯎꯕꯨ ꯁꯛ ꯊꯤꯕ꯭ꯔꯣ? ꯁꯦꯟ ꯄꯥꯏꯗꯕ ꯃꯤꯔꯣ? ꯂꯩꯔꯝꯃꯣ ꯁꯤꯗ. ꯑꯩ ꯅꯨꯄꯤꯁꯤꯒꯤ ꯃꯔꯝꯗꯅꯦ ꯂꯣꯏꯅ ꯍꯪꯂꯛꯀꯦ, ꯑꯗꯨꯁꯨ ꯃꯁꯥꯗ. ꯑꯕꯣꯆꯥꯅ, ꯀꯅꯥꯅꯣ ꯅꯨꯄꯥ ꯑꯃ ꯑꯩꯒꯤ ꯏꯆꯟꯇꯣꯝꯕꯤꯒꯤ ꯃꯅꯥꯛꯇ ꯌꯥꯝ ꯍꯔꯥꯎꯅ ꯆꯪꯈ꯭ꯔꯤꯁꯦ? ꯅꯠꯇꯦ, ꯃꯣꯏꯒꯤꯁꯤꯕꯨ ꯑꯩꯒꯤ ꯏꯆꯟꯇꯣꯝꯕꯤꯁꯤ ꯅꯠꯇ꯭ꯔꯗꯤ ꯅꯨꯄꯤ ꯑꯃꯠꯇ ꯂꯩꯇ꯭ꯔꯕ ꯍꯥꯏꯕꯅꯤꯗ. ꯊꯣꯛꯅ ꯊꯣꯛꯂꯛꯈꯤꯁꯅꯨ. ꯑꯃꯨꯛ ꯍꯟꯅ ꯑꯩꯒꯤ ꯏꯆꯟꯇꯣꯝꯕꯤꯒꯤ ꯃꯅꯥꯛꯇ ꯆꯪꯗꯅꯕ ꯊꯕꯛ ꯇꯧꯒꯦꯕ. ꯄꯥꯝꯍꯩꯕꯅ, ꯀꯣꯏꯒꯤꯅꯣ ꯑꯩꯅ ꯀꯂꯥꯁꯨ ꯌꯥꯝ ꯅꯤꯡꯂꯛꯏꯁꯤꯅ, ꯑꯗꯨꯁꯨ ꯅꯨꯄꯤ ꯑꯃꯒꯤ. ꯁꯤꯗꯤ ꯃꯤ ꯐꯨꯅꯕꯒ ꯃꯥꯟꯅꯗꯦ. ꯃꯤ ꯐꯨꯅꯕꯗꯤ ꯀꯩꯝ ꯀꯤꯗꯦ, ꯑꯗꯨꯒ ꯑꯩ ꯅꯨꯄꯤꯒꯤ ꯃꯇꯥꯡꯁꯤꯗꯤ ꯄꯨꯔꯥ ꯀꯩꯅꯣꯝꯅꯤꯀꯣ. ꯏꯇꯥꯎꯁꯤ ꯆꯪꯈ꯭ꯔꯤꯅꯦ. ꯋꯥꯔꯤ ꯁꯥꯟꯅꯈ꯭ꯔꯤꯅꯦ. ꯅꯨꯄꯤꯁꯤꯅ ꯏꯇꯥꯎꯒꯤ ꯈꯖꯥꯏꯗ ꯈꯨꯄꯥꯡꯅ ꯊꯥꯈ꯭ꯔꯤꯅꯦ. ꯑꯩꯅ ꯍꯦꯛ ꯄꯥꯝꯕ ꯅꯨꯄꯤ ꯍꯥꯏꯗꯣ ꯍꯦꯛ ꯊꯣꯛꯏꯗ. ꯑꯩ ꯃꯁꯤꯒꯤ ꯅꯨꯄꯤꯁꯦ ꯑꯩꯒꯤ ꯑꯣꯏꯗꯕ ꯌꯥꯗ꯭ꯔꯦ. ꯑꯩ ꯃꯥ ꯌꯥꯝꯅ ꯅꯨꯡꯁꯤꯔꯦꯕꯣ. ꯑꯕꯣꯆꯥꯅ, ꯑꯁꯤ ꯑꯣꯏꯔꯗꯤ ꯑꯩꯅ ꯀꯩꯝ ꯇꯧꯗ꯭ꯔꯁꯨ ꯅꯨꯄꯥꯁꯦ ꯑꯩꯒꯤ ꯏꯆꯟꯇꯣꯝꯕꯤꯒꯤ ꯃꯅꯥꯛꯇ ꯆꯪꯂꯛꯑꯔꯣꯏꯗꯅ. ꯃꯃꯥꯟꯅꯕꯅ, ꯃꯤ ꯀꯅꯥꯝꯇ ꯎꯗꯕ ꯖꯥꯠꯂꯥ? ꯅꯨꯄꯤꯅꯤ ꯍꯥꯏꯖꯕꯒꯤ ꯋꯥꯅꯤ ꯆꯤꯛ ꯆꯤꯛ ꯂꯥꯎꯋꯦ ꯈꯖꯥꯏꯁꯦ. ꯏꯇꯥꯎ, ꯃꯥꯏ ꯃꯤꯡꯗꯣ ꯅꯪ ꯑꯣꯏꯅ ꯂꯧꯔꯣꯏ. ꯈꯖꯥꯏ ꯅꯀꯜ ꯅꯥꯕ ꯑꯃꯗꯤ ꯄꯨꯝꯁꯥ ꯁꯥꯔꯦ. ꯅꯪ ꯀꯔꯤ ꯍꯥꯏꯔꯒ ꯃꯤꯡ ꯍꯪꯂꯣꯏꯅꯣ? ꯍꯥꯏ, ꯁꯛ ꯐꯖꯕꯤ, ꯅꯃꯤꯡ ꯀꯔꯤ ꯀꯧꯏ? ꯅꯌꯨꯝ ꯀꯥꯏꯗꯩꯅꯣ? ꯅꯪꯒꯤ ꯅꯁꯛꯁꯦ ꯎꯕꯗ ꯁꯤ ꯈꯛꯇꯪ ꯍꯥꯏꯕꯗ ꯉꯥꯏꯔꯤꯕꯅꯦꯕ. ꯃꯥꯅ ꯈꯪꯍꯧꯗꯅ ꯈꯨꯄꯥꯡ ꯊꯥꯖꯤꯜꯂꯛꯄꯅ ꯍꯥꯟꯕꯅꯦꯃꯤ. ꯑꯩꯅ ꯃꯃꯥꯏꯁꯤꯗ ꯈꯨꯄꯥꯛꯁꯤꯅ. ꯑꯗꯨꯃꯥꯏꯅꯒ ꯇꯧꯔꯕ ꯅꯪ ꯑꯗꯨꯝ ꯁꯤꯔꯦ ꯈꯪꯉꯣ. ꯌꯥꯝ ꯊꯨꯅ ꯅꯨꯄꯤꯒꯤ ꯃꯤꯆꯪ ꯆꯪꯈꯤꯅ, ꯑꯗꯨꯁꯨ ꯍꯧꯖꯤꯛꯇ ꯎꯕꯗ ꯉꯥꯏꯔꯤꯕꯁꯦ. ꯄꯤꯁꯛ ꯄꯤꯛꯂꯤꯉꯩꯗꯒꯤ ꯇꯤꯟꯅꯔꯛꯏꯕ ꯑꯩꯁꯦ ꯄꯨꯔꯥ ꯐꯥꯒꯤ ꯇꯥꯍꯧꯔꯦꯕ. ꯅꯪꯗꯤ ꯄꯤꯁꯛ ꯄꯤꯛꯂꯤꯉꯩꯗꯒꯤ ꯇꯤꯟꯅꯔꯛꯑꯁꯨ ꯅꯨꯄꯤ ꯊꯤꯕꯒ ꯑꯩ ꯀꯥꯎꯈ꯭ꯔꯗꯝꯅꯦ. ꯑꯗꯨꯒ ꯃꯥꯗꯤ ꯑꯩꯒ ꯂꯨꯍꯣꯡꯗꯨꯅ ꯏꯆꯥ ꯃꯌꯥꯝꯒ ꯄꯣꯛꯂꯒ ꯍꯅꯨꯔꯕ ꯐꯥꯎꯕ ꯅꯨꯡꯁꯤꯅꯅ ꯂꯩꯃꯤꯟꯅꯗꯣꯏꯅꯦ. ꯑꯗꯨꯅ ꯍꯧꯖꯤꯛꯀꯤ ꯈꯟꯕ ꯌꯥꯗꯦ. ꯂꯥꯛꯀꯗꯧꯔꯤꯕ ꯄꯨꯟꯁꯤꯗꯨꯒꯤ ꯍꯥꯟꯅ ꯈꯟꯗꯕ ꯌꯥꯗꯦ. ꯑꯩꯕꯨ ꯌꯨꯝꯗ ꯍꯟꯈ꯭ꯔꯁꯤꯔꯅꯦ? ꯑꯗꯨ ꯑꯣꯏꯔꯗꯤ ꯅꯪꯒꯤ ꯅꯇꯨꯒꯤ ꯃꯤꯡꯗꯤ ꯅꯪ ꯂꯧꯔꯣꯅꯦ. ꯍꯪꯒꯦ, ꯁꯤꯗ ꯂꯩꯌꯨꯀꯣ. ꯂꯩꯒꯦ, ꯅꯪ ꯍꯪꯉꯨꯔꯁꯨ. ꯑꯩ ꯈꯛꯇ ꯈꯨꯄꯥꯛ ꯆꯥꯕ ꯌꯥꯕ꯭ꯔꯥ ꯌꯦꯡꯒꯦꯕ ꯅꯪꯁꯨ. ꯀꯅꯥꯅꯣ ꯅꯨꯄꯥ ꯑꯃꯁꯨ ꯑꯩꯒꯤ ꯏꯆꯟꯇꯣꯝꯕꯤꯒꯤ ꯃꯅꯥꯛꯇ ꯆꯪꯈ꯭ꯔꯤꯅꯦ. ꯑꯁꯤꯃꯗꯤ ꯋꯥꯡ ꯆꯥꯎꯔꯗꯅ ꯃꯁꯛ ꯃꯇꯧ ꯐꯖꯩꯍꯦ. ꯑꯗꯨꯕꯨ ꯃꯥꯅ ꯐꯅ ꯐꯖꯔꯁꯨ ꯀꯨꯆꯨꯗꯤ ꯑꯩꯅ ꯃꯨꯕ ꯍꯦꯜꯂꯤꯗ. ꯈꯨꯄꯥꯛ ꯆꯥꯗꯧꯔꯤꯗꯣ ꯁꯛ ꯐꯖꯕ ꯅꯪꯁꯨ. ꯏꯕꯨꯡꯉꯣ, ꯌꯨꯝꯗ ꯍꯜꯂꯁꯤꯔꯥ? ꯍꯣꯏ ꯏꯆꯦ, ꯄꯣꯠꯇꯣ ꯄꯤꯔꯛꯑꯣ, ꯑꯩ ꯍꯜꯂꯛꯀꯦ ꯏꯆꯦ. ꯑꯝꯇ ꯉꯥꯏꯕꯤꯈꯣꯕ. ꯀꯩꯒꯤꯅꯣ? ꯅꯪꯁꯨ ꯑꯥꯗꯒꯤ ꯔꯥꯁꯤ ꯌꯥꯎꯗꯕ ꯅꯨꯄꯥꯁꯤꯒ ꯂꯥꯛꯃꯤꯟꯅꯩ ꯅꯠꯇ꯭ꯔꯣ? ꯅꯪꯁꯨ ꯈꯨꯄꯥꯛ ꯆꯥꯒꯦꯅ ꯂꯥꯛꯏꯔꯣ? ꯏꯆꯦ, ꯁꯤꯃꯗꯤ ꯃꯁꯛꯁꯤ ꯅꯥꯞ ꯅꯥꯞ ꯂꯥꯎꯋꯦ. ꯑꯍꯣꯏ ꯃꯥꯅꯦ. ꯑꯩ ꯑꯥꯗꯒꯤ ꯃꯔꯥꯏꯕꯛ ꯊꯤꯖꯔꯕ ꯋꯥꯈꯜ ꯆꯣꯏꯔꯕ ꯅꯨꯄꯥꯁꯤꯕꯨ ꯁꯦꯟꯅꯕ ꯃꯃꯥꯟꯅꯕꯅꯤ. ꯃꯥꯅ ꯁꯣꯝꯗ ꯁꯣꯏꯈꯤ ꯂꯥꯟꯈꯤꯕ ꯌꯥꯎꯔꯕꯁꯨ ꯑꯩꯅ ꯑꯣꯏꯅ ꯂꯥꯜꯂꯦ ꯍꯥꯏꯖꯔꯤ. ꯏꯆꯦ, ꯁꯤꯒꯤ ꯅꯨꯄꯥꯁꯤꯗꯤ ꯃꯕꯨꯛ ꯌꯥꯝꯅ ꯐꯕ ꯃꯥꯜꯂꯤꯕꯣ. ꯁꯣꯝꯅ ꯍꯥꯏꯕꯤꯔꯤꯕꯁꯤꯕꯨ ꯑꯁꯦꯡꯕ꯭ꯔꯣ? ꯑꯁꯦꯡꯕꯅꯤ. ꯊꯥꯖꯗ꯭ꯔꯒ ꯌꯦꯡꯕꯤꯌꯨꯅꯦ ꯑꯃꯨꯛꯇ. ꯑꯩꯈꯣꯏꯗ ꯏꯉꯛ ꯉꯛꯅ ꯑꯃꯨꯛ ꯌꯦꯡꯂꯛꯀꯅꯤ, ꯑꯗꯨꯒ ꯑꯃꯨꯛ ꯅꯣꯛꯂꯛꯀꯅꯤ. ꯌꯦꯡꯉꯨꯅꯦ. ꯃꯃꯥꯟꯅꯕ ꯑꯗꯨꯅ, ꯀꯔꯤꯅꯣꯅꯦ ꯃꯁꯤꯒꯤ ꯂꯩꯁꯥꯕꯤꯁꯦ ꯑꯩꯉꯣꯟꯗꯅ ꯈꯨꯄꯥꯛꯅ ꯊꯥꯔꯛꯂꯒ ꯄꯥꯝꯍꯩꯕꯗꯅ ꯀꯩꯝꯇꯒ ꯇꯧꯗꯕꯤꯗ ꯋꯥꯔꯤꯒ ꯁꯥꯟꯅꯈ꯭ꯔꯤꯅꯤ. ꯑꯗꯨꯒ ꯑꯩꯉꯣꯟꯗ ꯃꯣꯏ ꯑꯍꯨꯝꯅ ꯌꯦꯡꯂꯛꯏꯁꯤꯅ ꯀꯩꯒꯤ? ꯁꯣꯏꯗꯅ ꯄꯥꯝꯍꯩꯕꯅ ꯃꯁꯤꯒꯤ ꯅꯨꯄꯤꯁꯤꯒꯤ ꯃꯤꯡ ꯂꯧꯈ꯭ꯔꯅꯤ ꯈꯪꯉꯦ. ꯃꯧꯄꯥꯅꯤꯄꯥꯅ, ꯏꯆꯦ, ꯏꯌꯥꯝꯕꯁꯤꯅ ꯍꯥꯏꯕ ꯋꯥꯁꯤ ꯆꯨꯝꯃꯤꯅꯦ. ꯑꯩꯗꯤ ꯑꯩꯉꯣꯟꯗ ꯃꯤ ꯎꯁꯤꯠꯇꯦꯅ ꯈꯨꯄꯥꯛꯅ ꯊꯥꯈ꯭ꯔꯤꯅꯤ. ꯀꯩꯁꯨ ꯀꯥꯏꯗꯦꯗ, ꯈꯪꯗꯕꯒꯤꯅꯤ. ꯈꯪꯂꯝꯃꯒꯗꯤ ꯅꯪꯁꯨ ꯈꯨꯄꯥꯛꯅ ꯀꯩꯁꯨ ꯊꯥꯔꯝꯂꯣꯏꯗ.
ꯑꯗꯨꯒ ꯀꯔꯤꯒꯤꯅꯣ ꯃꯥꯅ ꯃꯤ ꯑꯁ꯭ꯋꯥꯝꯅ ꯂꯩꯕꯁꯤꯗ ꯑꯩꯒꯤ ꯅꯥꯛꯇ ꯑꯣꯏꯅ ꯆꯪꯂꯛꯏꯕꯗꯤ? ꯑꯣ ꯑꯗꯨꯕ꯭ꯔꯣ, ꯃꯥꯒꯤ ꯃꯃꯤꯠꯇ ꯃꯥꯒ ꯍꯦꯛ ꯄꯣꯛꯃꯤꯟꯅꯕ ꯃꯆꯟꯅꯨꯄꯤ ꯑꯃ ꯂꯩꯈꯤꯗ꯭ꯔꯕ, ꯑꯗꯨꯅ ꯑꯃꯨꯛ ꯂꯩꯁꯥꯕꯤ ꯍꯦꯛ ꯎꯕꯒ ꯃꯆꯟꯅꯨꯄꯤ ꯑꯣꯏꯔꯕꯣꯏ ꯅꯤꯡꯗꯅ ꯍꯦꯛ ꯆꯦꯟꯁꯤꯟꯗꯨꯅ ꯃꯃꯤꯡ ꯍꯪꯕ ꯌꯥꯎꯏ꯫ ꯑꯗꯨꯅꯦ ꯉꯁꯤꯒꯤ ꯊꯧꯗꯣꯛꯁꯤꯁꯨ꯫ ꯑꯗꯣ ꯆꯠꯅ ꯋꯥꯔꯤ ꯁꯥꯁꯤ, ꯃꯥꯒꯤ ꯋꯥꯔꯤ ꯌꯥꯝꯅ ꯂꯩ꯫ ꯅꯨꯄꯥꯔꯣ, ꯃꯁꯛ ꯌꯥꯝꯅ ꯐꯖꯩꯅꯦ꯫ ꯀꯗꯥꯏ, ꯅꯪꯒꯤ ꯄꯣꯠ ꯆꯩꯗꯣ ꯑꯩ ꯄꯥꯏꯕꯤꯔꯛꯀꯦ꯫ ꯏꯁ, ꯂꯨꯝꯃꯤꯍꯦ, ꯑꯁꯨꯛ ꯂꯨꯝꯕꯁꯦ ꯅꯪꯗꯤ ꯌꯥꯝ ꯂꯥꯏꯅꯒ ꯄꯥꯏꯔꯝꯃꯤꯅꯦ꯫ ꯑꯗꯣ ꯅꯪꯕꯨ ꯀꯩ ꯃꯤꯡ ꯀꯧꯒꯦ? ꯑꯩꯗꯤ ꯌꯥꯝꯅ ꯀꯜꯂꯤꯍꯦ, ꯃꯤꯡꯕꯨꯗꯤ ꯁꯅꯥꯃꯇꯨꯝ ꯀꯧꯏ꯫ ꯁꯅꯥꯃꯇꯨꯝ? ꯑꯗꯣ ꯑꯩꯗꯤ ꯁꯅꯥ ꯀꯧꯒꯦꯀꯣ꯫ ꯅꯨꯄꯥꯁꯦ ꯌꯥꯝ ꯆꯝꯃꯤ꯫ ꯁꯣꯝꯒꯤꯗꯤ ꯀꯩ ꯃꯤꯡ ꯀꯧꯒꯦ? ꯑꯩꯒꯤꯗꯤ ꯏꯆꯟꯇꯣꯝꯕꯤ ꯀꯧꯏ꯫ ꯑꯗꯣ ꯃꯥꯏ ꯃꯆꯟꯅꯨꯄꯤꯗꯣ ꯀꯃꯥꯏꯅ ꯂꯩꯈꯤꯗ꯭ꯔꯤꯅꯣ? ꯆꯥꯛꯁꯪꯗ ꯆꯥꯛ ꯊꯣꯡꯅ ꯑꯂꯨ ꯐꯨꯝꯂꯒ ꯆꯥꯒꯦ ꯇꯧꯕꯗ ꯑꯂꯨꯗꯣ ꯄꯣꯈꯥꯏꯔꯛꯇꯅ ꯁꯤꯕꯅꯦ꯫ ꯑꯂꯨ ꯄꯣꯈꯥꯏꯕꯗꯣ ꯑꯩꯁꯨ ꯎꯔꯦ꯫ ꯑꯕꯣꯛꯅꯅꯦ ꯐꯨꯡꯒꯥꯗꯅꯦ ꯑꯂꯨ ꯂꯧꯋꯦꯕꯀꯣ, ꯑꯗꯨꯗ ꯄꯣꯈꯥꯏꯔꯛꯄꯒꯤ ꯋꯥꯅꯤ꯫ ꯃꯃꯥꯟꯅꯕ ꯑꯗꯨꯅ, ꯃꯥꯗꯤ ꯋꯥꯔꯤ ꯁꯥꯔꯒ ꯆꯠꯈ꯭ꯔꯤꯅꯦ, ꯑꯩꯒꯥꯁꯦ ꯀꯩꯝ ꯈꯟꯗꯕꯒꯤ ꯋꯥꯅꯤꯅꯦ꯫ ꯃꯇꯨꯡꯗ ꯏꯟꯅꯒꯦꯗ ꯑꯩꯁꯨ, ꯅꯠꯇ꯭ꯔꯗꯤ ꯑꯩꯅ ꯈꯠꯅꯕ ꯍꯧꯔꯨꯕ ꯕꯣꯌꯥꯏꯍꯣꯏ ꯀꯥꯡꯕꯨꯗꯣ ꯑꯃꯨꯛ ꯂꯥꯛꯑꯗꯤ ꯏꯊꯟꯗꯒ ꯑꯣꯏꯔꯦ, ꯑꯃꯨꯛ ꯐꯨꯒꯦ ꯍꯥꯏꯔꯛꯀꯅꯤꯕ꯫ ꯃꯀꯣꯛ ꯆꯥꯛꯄ ꯅꯃꯥꯟꯅꯕꯁꯦ ꯏꯟꯅꯔꯛꯑꯦ꯫ ꯑꯩꯅ ꯆꯠꯂꯤꯈꯩ ꯏꯟꯅꯗꯣꯏꯅꯦ, ꯌꯥꯝ ꯅꯨꯡꯁꯤꯕꯅꯦ꯫ ꯑꯕꯣꯆꯥꯅ, ꯑꯁꯤꯅ ꯀꯃꯥꯏꯅ ꯇꯧꯔꯤꯅꯣ? ꯈꯨꯄꯥꯛꯅ ꯊꯥꯕꯗꯤ ꯂꯥꯏꯔꯗꯅ ꯋꯥꯔꯤꯒ ꯁꯥꯗꯅ ꯄꯣꯠ ꯆꯩꯒ ꯄꯥꯏꯕꯤꯔꯒ ꯆꯠꯈ꯭ꯔꯤꯁꯤꯅ꯫ ꯑꯁ, ꯏꯆꯟꯇꯣꯝꯕꯤꯗ ꯋꯥꯔꯤ ꯁꯥꯕ ꯉꯝꯕ ꯅꯤꯄꯥꯁꯦ ꯃꯥꯅ ꯑꯍꯥꯟꯕꯅꯦ꯫ ꯑꯗꯨꯗꯤ ꯑꯩ ꯌꯥꯔꯔꯣꯏꯕꯣ, ꯁꯤꯗꯤ ꯉꯥꯏꯔꯒ ꯐꯨꯗ ꯌꯥꯔꯔꯣꯏ꯫ ꯏꯃꯥꯟꯅꯕ ꯆꯥꯎꯁꯥꯡꯗꯨ ꯀꯧꯔꯨꯒꯦ꯫ ꯄꯥꯝꯍꯩꯕꯅ ꯏꯆꯟꯇꯣꯝꯕꯤꯒ ꯃꯧꯄ꯭ꯋꯥꯅꯤꯄꯥꯒꯗꯣ ꯐꯥꯒꯤ ꯇꯧꯗꯨꯅ ꯅꯣꯛꯍꯟꯗꯨꯅ ꯋꯥꯔꯤ ꯁꯥꯅ ꯏꯆꯟꯇꯣꯝꯕꯤꯒꯤ ꯊꯣꯡꯒꯥꯜ ꯐꯥꯎꯕ ꯊꯤꯟꯕꯤꯔꯝꯃꯤ꯫ ꯏꯆꯟꯇꯣꯝꯕꯤꯒꯤ ꯃꯃꯥꯒ ꯃꯄꯥꯒꯗꯤ ꯃꯆꯥꯅꯨꯄꯤꯅ ꯃꯁꯛ ꯈꯪꯗꯕ ꯅꯨꯄꯥ ꯑꯃꯒ ꯌꯥꯝ ꯍꯔꯥꯎꯅ ꯂꯥꯛꯄꯗ ꯎꯕꯗ ꯄꯨꯡꯉꯛ ꯉꯛꯈ꯭ꯔꯦ꯫ ꯏꯆꯟꯇꯣꯝꯕꯤ, ꯑꯗꯨꯗꯤ ꯑꯩ ꯑꯃꯨꯛ ꯍꯜꯂꯒꯦ꯫ ꯁꯅꯥ, ꯅꯁꯥ ꯁꯣꯜꯍꯟꯒꯅꯨꯀꯣ, ꯏꯆꯦꯗꯣ ꯅꯪꯅ ꯁꯦꯟꯅꯒꯗꯕꯅꯤ, ꯐꯠꯇꯕ ꯃꯤꯅ ꯆꯪꯉꯛꯄ ꯉꯝꯗꯅꯕ꯫ ꯍꯣꯏ ꯏꯌꯥꯝꯕ, ꯑꯩ ꯁꯪꯒꯣꯝ ꯅꯨꯡꯇꯤꯒꯤ ꯊꯛꯑꯦ꯫ ꯑꯗꯨꯅꯤꯗꯅ ꯏꯆꯟꯇꯣꯝꯕꯤ꯫ ꯍꯥꯎ ꯗꯥ ꯄꯥꯝꯍꯩꯕ꯫ ꯍꯌꯦꯡ ꯑꯣꯏꯅ ꯍꯥꯏꯔꯒꯦ, ꯊꯦꯡꯉꯦ ꯆꯪꯉꯣ꯫ ꯀꯔꯤ ꯑꯣꯏꯔꯖꯥꯠꯅꯣ ꯗꯥ ꯄꯥꯝꯍꯩꯕꯅ ꯍꯌꯦꯡ ꯑꯣꯏꯅ ꯍꯥꯏꯒꯦ ꯍꯥꯏꯁꯤꯅ? ꯍꯌꯦꯡ ꯑꯣꯏꯅ ꯍꯥꯏꯒꯦ ꯍꯥꯏꯗꯨꯗꯤ ꯍꯌꯦꯡ ꯉꯥꯏꯔꯤꯁꯦ ꯏꯆꯦ꯫ ꯑꯗꯣ ꯏꯆꯦ, ꯑꯩꯗꯤ ꯏꯌꯥꯝꯕꯁꯦ ꯃꯕꯨꯛ ꯌꯥꯝꯅ ꯐꯩꯕꯣ꯫ ꯍꯣꯏ, ꯌꯥꯝꯅ ꯐꯕ ꯃꯥꯜꯂꯦ꯫ ꯑꯇꯩ ꯅꯨꯄꯥꯗꯤ ꯌꯥꯝ ꯐꯠꯇꯝꯅꯦ꯫ ꯑꯗꯣ ꯏꯃꯥꯒ ꯄꯥꯕꯒ ꯃꯥꯡꯒꯣꯟꯗ ꯉꯥꯏ ꯂꯩꯔꯦ꯫ ꯑꯩꯕꯨ ꯃꯣꯏ ꯊꯣꯡꯒꯥꯟꯗ ꯐꯛꯀ ꯐꯤꯒ ꯄꯨꯔꯛꯂꯒ ꯑꯗꯨꯝ ꯂꯤꯛꯑꯁꯤꯔꯅꯦ? ꯑꯁ, ꯑꯗꯨꯝ ꯎꯅꯤꯡ ꯂꯩꯔꯦꯃꯤ꯫ ꯃꯃꯥꯟꯅꯕ ꯑꯗꯨꯅ, ꯑꯗꯨ ꯑꯣꯏꯔꯒꯅ ꯅꯪ ꯂꯩꯍꯧꯔꯣꯗꯅ, ꯑꯩ ꯄꯨꯕꯤꯔꯛꯂꯒꯦ ꯅꯪꯒꯤ ꯇꯨꯝꯅꯕ ꯄꯣꯠ ꯆꯩꯗꯣ꯫ ꯅꯠꯇꯦ, ꯀꯃꯥꯏꯅꯅꯣꯕ? ꯅꯪꯅ ꯃꯁꯛ ꯐꯖꯈ꯭ꯔꯕꯤ ꯅꯨꯄꯤꯁꯤꯗ ꯋꯥꯔꯤꯒ ꯁꯥꯟꯅꯗꯅ ꯃꯌꯨꯝ ꯐꯥꯎꯕꯒ ꯊꯤꯟꯕ ꯌꯥꯔꯛꯏꯁꯦ꯫ ꯅꯪꯗꯤ ꯍꯥꯟꯅꯁꯨ ꯅꯨꯄꯤ ꯑꯃꯠꯇꯁꯨ ꯀꯣꯏꯔꯛꯄꯁꯨ ꯅꯠꯇꯦ꯫ ꯅꯪꯒꯨꯝꯕ ꯃꯔꯨꯞ ꯑꯃ ꯌꯥꯎꯔꯒꯕꯨ ꯑꯩꯅ ꯀꯔꯤꯒꯤ ꯋꯥꯖꯗꯣꯏꯅꯣ ꯃꯔꯨꯞ? ꯑꯗꯣ ꯌꯨꯝ ꯍꯜꯂꯁꯦ, ꯍꯌꯦꯡ ꯑꯃꯨꯛ ꯂꯥꯛꯀꯗꯣꯏꯅꯦ꯫ ꯑꯗꯣ ꯃꯤꯡ ꯀꯩ ꯀꯧꯔꯝꯒꯦ? ꯏꯆꯟꯇꯣꯝꯕꯤ, ꯐꯖꯗ꯭ꯔ ꯃꯤꯡꯁꯤꯁꯨ? ꯄꯥꯝꯍꯩꯕꯒꯤ ꯏꯆꯟꯇꯣꯝꯕꯤ, ꯑꯁ ꯐꯖꯩꯍꯦ꯫ ꯑꯕꯣꯆꯥꯅ, ꯇꯨ ꯑꯥꯗꯩ ꯑꯩꯗꯧꯅ ꯃꯁꯛ ꯈꯔ ꯐꯖꯕ ꯅꯨꯄꯥꯁꯤꯅꯤ ꯑꯩꯅ ꯍꯥꯏꯕꯗꯣ ꯆꯥꯎꯁꯥꯡ꯫ ꯅꯪꯅ ꯍꯥꯏꯔꯤꯁꯦ ꯐꯨꯔꯒ ꯊꯥꯈ꯭ꯔꯣ ꯍꯥꯏꯕ ꯅꯠꯇ꯭ꯔꯣ? ꯍꯣꯏ, ꯏꯆꯟꯇꯣꯝꯕꯤꯒꯤ ꯋꯥꯈꯜ ꯀꯥꯎꯅꯕ ꯈꯨꯜꯁꯤꯗ ꯑꯃꯨꯛ ꯍꯟꯅ ꯂꯥꯛꯇꯅꯕ ꯐꯨꯈ꯭ꯔꯣꯕ꯫ ꯀꯨꯝꯍꯩ ꯌꯦꯡꯉꯨ, ꯑꯩ ꯇꯧꯒꯦ꯫ ꯉꯥꯏꯈꯣ ꯅꯣꯏ ꯑꯅꯤ꯫ ꯃꯃꯥꯟꯅꯕ ꯑꯗꯨꯅ, ꯏꯃꯥ, ꯍꯤꯡꯖꯥꯕꯅꯦ꯫ ꯄꯥꯝꯍꯩꯕꯅ, ꯏꯃꯥꯏ, ꯀꯩꯅꯣꯅꯦ, ꯑꯩꯉꯣꯟꯗꯒꯤ ꯋꯥꯡꯕ ꯇꯪꯈꯥꯏ ꯑꯃ ꯍꯦꯟꯕ꯭ꯔꯣ ꯁꯤꯕꯣ? ꯑꯕꯣꯆꯥꯅ, ꯈꯨꯀꯤ ꯆꯥꯗ꯭ꯔꯦ ꯃꯣꯏ ꯑꯅꯤꯁꯦ꯫ ꯃꯃꯥꯟꯅꯕꯅ, ꯑꯩ ꯌꯥꯎꯗꯦ, ꯑꯩ ꯀꯩꯝ ꯈꯪꯗꯦꯀꯣ, ꯑꯩꯕꯨ ꯆꯥꯕꯤꯒꯅꯨ꯫ ꯑꯩꯁꯦ ꯑꯁꯦꯡꯕꯒꯤꯁꯨ ꯍꯤꯡꯆꯥꯕ ꯑꯣꯏꯅ ꯎꯔꯕ ꯖꯥꯠꯂꯥ? ꯍꯣꯏ, ꯑꯩ ꯃꯤꯅꯤꯅꯦ, ꯈꯔ ꯋꯥꯡ ꯆꯥꯎꯕꯩ ꯋꯥꯅꯤ, ꯍꯤꯡꯆꯥꯕꯗꯤ ꯅꯠꯇꯦꯅꯦ꯫ ꯄꯥꯝꯍꯩꯕꯅ, ꯍꯤꯡꯆꯥꯕ ꯅꯠꯇꯦ, ꯃꯤꯅꯦ ꯃꯔꯨꯞ꯫ ꯃꯤꯅꯦ ꯍꯥꯏꯕ? ꯑꯩꯗꯤ ꯄꯨꯄꯨꯅ ꯄꯤꯛꯂꯤꯉꯩꯗ ꯋꯥꯔꯤ ꯍꯦꯛ ꯂꯤꯕꯤꯕ ꯁꯨꯔꯨꯡꯗꯒ ꯂꯩꯕ ꯃꯤ ꯆꯥꯕ ꯍꯤꯡꯆꯥꯕꯗꯨꯔꯅ ꯈꯜꯂꯣꯏꯅꯦ꯫ ꯑꯩꯕꯨ ꯐꯨꯗꯕꯤꯗ ꯌꯨꯝꯗ ꯍꯜꯂꯁꯤꯔꯅꯦ? ꯑꯣꯟꯊꯣꯛꯅ ꯏꯀꯥꯏꯈ꯭ꯔꯦꯗ꯫ ꯑꯩꯅ ꯉꯁꯤ ꯐꯥꯎꯕꯗ ꯃꯤ ꯐꯅ ꯌꯥꯝꯅ ꯐꯨꯔꯛꯄꯁꯤ ꯉꯁꯤꯃꯨꯛ ꯏꯀꯥꯏꯕ ꯅꯨꯃꯤꯠꯁꯤ ꯂꯩꯇꯦꯗꯀꯣ꯫ ꯑꯕꯣꯆꯥꯅ, ꯃꯔꯨꯞ ꯆꯥꯎꯁꯥꯡ, ꯐꯨꯕ ꯌꯥꯔꯦꯅꯦ, ꯐꯨꯔꯣꯅꯦ꯫ ꯃꯃꯥꯟꯅꯕ ꯑꯗꯨꯅ, ꯀꯅꯥꯅꯣ ꯁꯤꯅ? ꯈꯨꯄꯤꯛꯁꯤꯒ ꯈꯨꯃꯨꯁꯤꯒ
ꯅꯤꯡꯊꯧꯒꯤ ꯃꯑꯣꯡꯗꯒ ꯑꯁꯨꯛ ꯆꯥꯎꯈ꯭ꯔꯕ ꯃꯉꯣꯟꯗꯒ ꯊꯧꯗꯥꯗꯅꯒ ꯇꯧꯏꯅꯦ ꯄꯥꯝꯍꯩꯕꯅ ꯍꯣꯏꯅꯦ ꯃꯁꯛꯇꯤ ꯃꯥꯅ ꯃꯤꯅꯥꯏ ꯃꯥꯜꯂꯒ ꯃꯥꯅꯒ ꯊꯧꯗꯥꯗꯅꯒ ꯇꯧꯏꯅꯦ ꯅꯠꯇꯦ ꯁꯣꯝꯁꯦ ꯃꯥꯅ ꯁꯦꯟ ꯄꯤꯔꯒ ꯅꯦꯛꯂꯤꯔꯣ ꯅꯠꯇ꯭ꯔꯒ ꯆꯥꯛ ꯈꯔ ꯄꯤꯖꯔꯒ ꯃꯤꯅꯥꯏ ꯇꯧꯅ ꯊꯝꯂꯤꯔꯣ ꯑꯗꯨ ꯑꯣꯏꯇꯥꯔꯗꯤ ꯅꯪꯁꯦ ꯐꯅ ꯌꯥꯝꯅ ꯋꯥꯡ ꯆꯥꯎꯔꯁꯨ ꯐꯥꯒꯤꯗꯤ ꯐꯖꯅ ꯇꯥꯔꯦ ꯃꯥꯒꯤ ꯃꯤꯅꯥꯏ ꯅꯠꯇꯦꯍꯦ 이만하ꯕꯅꯤ ꯃꯇꯦꯡ ꯁꯨꯝ ꯄꯥꯡꯅꯕꯒꯤ ꯋꯥꯅꯤ ꯑꯕꯣꯆꯥ ꯑꯩ ꯌꯨꯝꯗ ꯆꯪꯂꯒꯦ ꯉꯁꯤꯗꯤ ꯑꯩꯉꯣꯟꯗ ꯃꯤꯐꯨ ꯀꯥꯏꯅ ꯍꯥꯏꯔꯛꯂꯅꯨꯀꯣ ꯑꯣꯏ ꯆꯧꯁꯥꯡ ꯅꯪꯒꯤ ꯃꯇꯦꯡ ꯑꯩꯅ ꯌꯥꯝꯅ ꯄꯥꯡꯈꯤꯕꯅꯤꯀꯣ ꯅꯨꯄꯤ ꯐꯪꯂꯔꯣꯏꯗꯕꯗꯨ ꯐꯥꯎꯕꯗ ꯑꯩꯅ ꯀꯣꯏꯆꯦꯟ ꯆꯦꯜꯂꯒ ꯅꯪꯒꯤ ꯅꯨꯄꯤ ꯐꯪꯍꯟꯈꯤꯕꯅꯤꯀꯣ ꯑꯗꯨꯒ ꯉꯁꯤ ꯑꯩꯒꯤ ꯋꯥꯔꯕ ꯃꯤꯀꯨꯞꯁꯤꯗ ꯅꯪꯅ ꯃꯥꯏ ꯂꯩꯔꯕꯀꯣ ꯅꯪ ꯋꯥꯁꯛꯁꯨ ꯋꯥꯁꯛꯈꯤꯕꯅꯤꯀꯣ ꯑꯩꯒꯤ ꯃꯇꯦꯡ ꯑꯗꯨꯝ ꯄꯥꯡꯒꯦꯅꯁꯨ ꯅꯠꯇ꯭ꯔꯗꯤ ꯅꯃꯤꯠꯇ ꯅꯆꯥ ꯎꯕ ꯐꯪꯖꯔꯣꯏ ꯑꯗꯨ ꯃꯥꯗꯤ ꯃꯆꯥ ꯑꯅꯤꯗꯤ ꯁꯨꯈ꯭ꯔꯦꯀꯣ ꯄꯥꯝꯍꯩꯕꯅ ꯃꯁꯤ ꯀꯨꯆꯨꯁꯨ ꯁꯦꯡꯗꯦ ꯃꯕꯨꯛꯁꯨ ꯀꯌꯥ ꯐꯔꯝꯃꯣꯏ ꯃꯃꯥꯟꯅꯕꯗꯕꯨ ꯃꯥꯅ ꯍꯥꯏꯕ ꯋꯥꯁꯤ ꯌꯦꯡꯉꯨꯅꯦ ꯆꯥꯎꯁꯥꯡꯅ ꯍꯣꯏꯅꯦ ꯀꯥꯎꯏꯅꯦ ꯃꯃꯥꯟꯅꯕ ꯑꯗꯨꯅ ꯄꯥꯝꯍꯩꯕ ꯍꯤꯡꯆꯥꯕꯁꯤ ꯑꯃꯨꯛ ꯂꯥꯛꯑꯦ ꯀꯃꯥꯏ ꯇꯧꯅꯤ ꯆꯦꯜꯂꯁꯤꯔꯣ ꯀꯔꯤꯒꯤ ꯆꯦꯟꯗꯣꯏꯅꯣ ꯃꯔꯝꯁꯨ ꯈꯪꯗꯅ ꯋꯥꯔꯧ ꯌꯥꯗꯦ ꯅꯣꯏ ꯑꯅꯤ ꯐꯨꯖꯕ ꯇꯥꯔꯦꯍꯦ ꯄꯥꯝꯍꯩꯕꯅ ꯃꯔꯝꯗꯨꯗꯤ ꯍꯥꯟꯅ ꯍꯥꯏꯔꯧꯗꯅ ꯑꯕꯣꯆꯥꯅ ꯃꯔꯝ ꯍꯥꯏꯕꯕꯨ ꯅꯪꯅ ꯍꯧꯖꯤꯛ ꯋꯥꯔꯤ ꯁꯥꯟꯅꯔꯒ ꯆꯪꯈꯤꯕ ꯅꯨꯄꯤꯗꯣ ꯑꯩꯒꯤ ꯅꯨꯄꯤ ꯈꯪꯉꯕ ꯑꯗꯨꯅ ꯅꯣꯏ ꯑꯅꯤ ꯑꯃꯨꯛ ꯍꯟꯅ ꯑꯩꯒꯤ ꯅꯨꯄꯤꯒꯤ ꯃꯅꯥꯛꯇ ꯆꯪꯕ ꯌꯥꯔꯣꯏ ꯁꯤꯗ ꯂꯥꯛꯄꯁꯨ ꯌꯥꯔꯣꯏ ꯀꯩꯅꯣ ꯏꯆꯟꯇꯣꯝꯕꯤꯗꯤ ꯂꯩꯁꯥꯕꯤꯅꯤ ꯍꯥꯏꯗ ꯑꯗꯨꯗꯤ ꯍꯧꯖꯤꯛꯀꯤ ꯋꯥꯅꯤ ꯍꯌꯦꯡ ꯑꯩꯒ ꯂꯨꯍꯣꯡꯂꯗꯤ ꯑꯩꯒꯤ ꯅꯨꯄꯤ ꯈꯪꯂꯕ ꯁꯛ ꯊꯤꯖꯔꯁꯨ ꯋꯥꯔꯤꯗꯤ ꯌꯥꯏꯅꯤ ꯅꯪꯁꯨ ꯑꯩ ꯋꯥ ꯍꯥꯏꯒꯦ ꯃꯨꯟꯅ ꯇꯥꯎ ꯉꯁꯤꯗꯒꯤꯅꯦ ꯏꯆꯟꯇꯣꯝꯕꯤꯒꯤ ꯃꯅꯥꯛꯇ ꯅꯪ ꯆꯪꯕ ꯌꯥꯔꯣꯏ ꯃꯥꯒꯤ ꯋꯥꯈꯜ ꯈꯟꯕꯁꯨ ꯌꯥꯔꯣꯏ ꯑꯩꯅ ꯍꯥꯏꯔꯤꯁꯦ ꯍꯦꯛ ꯏꯟꯗ꯭ꯔꯕ ꯄꯥꯝꯍꯩꯕ ꯑꯩꯒꯤ ꯈꯨꯠꯇ ꯅꯪ ꯂꯣꯏꯔꯦ ꯈꯪꯉꯣ ꯑꯩꯅ ꯍꯥꯏꯗꯕ ꯋꯥꯁꯦ ꯃꯥꯅ ꯑꯣꯏꯅ ꯑꯩꯉꯣꯟꯗꯒ ꯍꯥꯏꯔꯛꯏꯅꯦ ꯑꯗꯨꯁꯨ ꯑꯩꯒꯤ ꯈꯨꯟꯗ ꯂꯥꯛꯑꯒ ꯍꯩ ꯆꯧꯁꯥꯡ ꯐꯨꯕ ꯌꯥꯔꯦꯅꯦ ꯃꯣꯏ ꯑꯅꯤꯁꯦ ꯃꯃꯥꯟꯅꯕ ꯑꯗꯨꯅ ꯆꯦꯜꯂꯁꯦ ꯄꯥꯝꯍꯩꯕ ꯆꯦꯜꯂꯁꯦ ꯆꯧꯁꯥꯡꯅ ꯅꯪꯒꯨꯝꯕꯅꯁꯨ ꯑꯩꯒꯤ ꯃꯔꯨꯞꯇ ꯀꯤꯍꯟꯕ ꯑꯗꯨꯗꯤ ꯅꯪ ꯆꯧꯁꯥꯡꯅ ꯄꯥꯝꯍꯩꯕꯗ ꯀꯤꯟꯅ ꯊꯤꯟꯒꯦ ꯇꯧꯕꯒ ꯄꯥꯝꯍꯩꯕꯅ ꯑꯣꯏꯅ ꯆꯧꯁꯥꯡꯒꯤ ꯃꯕꯨꯛꯇ ꯀꯤꯟꯅ ꯍꯩꯖꯤꯟꯗꯅ ꯊꯤꯜꯂꯝꯃꯤ ꯑꯗꯨꯒ ꯃꯃꯥꯏꯗ ꯑꯃꯨꯛ ꯀꯟꯅ ꯀꯧꯁꯤꯜꯂꯝꯃꯤ ꯆꯧꯁꯥꯡ ꯉꯁꯥꯏ ꯑꯌꯨꯛ ꯆꯥꯈꯤꯕ ꯄꯨꯝꯕ ꯂꯣꯏꯅ ꯄꯥꯏꯊꯣꯔꯛꯏ ꯑꯗꯨꯒ ꯎꯞꯄꯒ ꯇꯨꯈꯤꯔꯝꯃꯤ ꯑꯕꯣꯆꯥꯅ ꯆꯧꯁꯥꯡ ꯅꯪ ꯑꯣꯏꯅ ꯇꯨꯔꯕꯣ ꯅꯪꯗꯤ ꯍꯦꯟꯖꯥꯡ ꯑꯍꯥꯎꯕꯒꯁꯨ ꯌꯥꯝꯅ ꯆꯥꯔꯝꯃꯤꯅ ꯑꯗꯨꯒ ꯑꯩꯉꯣꯟꯗꯅ ꯁꯧꯒ꯭ꯔꯤ ꯆꯥꯏ ꯀꯥꯏꯅ ꯍꯥꯏꯖꯤꯟꯗꯅ ꯄꯥꯝꯍꯩꯕꯅ ꯋꯥꯡꯃꯨ ꯃꯨꯕ ꯑꯩꯅ ꯍꯧꯖꯤꯛ ꯍꯥꯏꯕ ꯋꯥꯗꯣ ꯀꯥꯎꯕ ꯌꯥꯗꯦꯀꯣ ꯅꯪ ꯍꯦꯛ ꯀꯥꯎꯔꯝꯃꯕ ꯅꯪ ꯂꯣꯏꯔꯦ ꯈꯪꯉꯣ ꯀꯥꯎꯔꯣꯏ ꯆꯧꯁꯥꯡꯁꯦ ꯅꯪꯅ ꯐꯨꯔꯕ ꯅꯠꯇ꯭ꯔꯣ ꯑꯗꯨꯅ ꯑꯩ ꯀꯥꯎꯗꯦ ꯑꯗꯨꯒ ꯑꯩꯉꯣꯟꯗ ꯋꯥꯡꯃꯨ ꯃꯨꯕꯗꯨꯗꯤ ꯍꯥꯏꯔꯛꯀꯅꯨ ꯄꯥꯝꯍꯩꯕ ꯆꯠꯂꯁꯤ ꯂꯥꯛꯑꯣꯏ ꯃꯣꯏ ꯑꯅꯤꯁꯤ ꯆꯠꯈ꯭ꯔꯦꯅꯦ ꯆꯧꯁꯥꯡ ꯅꯪ ꯉꯁꯤꯗꯤ ꯃꯤꯅ ꯐꯨꯔꯝꯂꯕꯀꯣ ꯑꯕꯣꯆꯥ ꯑꯩ ꯍꯧꯒꯠꯄ ꯉꯝꯗ꯭ꯔꯦ ꯑꯩ ꯆꯤꯡꯈꯠꯂꯒ ꯌꯨꯝ ꯐꯥꯎꯕ ꯄꯣꯔꯒ ꯊꯤꯜꯂꯝꯃꯣ ꯑꯩ ꯍꯧꯒꯠ ꯉꯝꯗ꯭ꯔꯦ ꯅꯪꯗꯤ ꯑꯩꯅ ꯌꯥꯔꯣꯏ ꯇꯇꯥ ꯑꯃ ꯋꯥꯏꯗ꯭ꯔꯗꯤ ꯄꯥꯝꯍꯩꯕꯒ ꯃꯃꯥꯟꯅꯕꯒꯅ ꯍꯟꯈꯤꯕꯗꯨ ꯌꯦꯡꯗꯨꯅ ꯑꯕꯣꯆꯥ ꯈꯨꯇꯨꯝ ꯁꯤꯡꯗꯨꯅ ꯂꯩꯍꯧꯏ ꯆꯧꯁꯥꯡꯁꯨ ꯏꯀꯥꯏꯕꯒ ꯁꯥꯎꯅꯤꯡꯕꯒ ꯄꯨꯟꯗꯨꯅ ꯄꯥꯝꯍꯩꯕꯗ ꯂꯃꯟ ꯈꯨꯝꯅꯤꯡꯕꯒꯤ ꯋꯥꯈꯟꯗ ꯂꯩꯍꯧꯏ ꯆꯧꯁꯥꯡꯅ ꯑꯕꯣꯆꯥ ngasi ene ikai ba chopa nang liba sa nang gini ko aduna isan tombi se pharaga oisu nang na lawgadabani ko isan tombi de ai gi natana kanamata gi oheloi oiba phangloi daba oidine isan tombi su aina hatokani ha hat kane haba aina pisak pilinge dagi senajarak liba ai gi isan tombi sibu mi gi oinabro adudi aina senabagi kari kanarige nang so adum turaga lerge habro yada tawine ayo hajigi nupa dugi kin kuthin dudi mi shini e aduga magi khukau do is ya ga loi ti amani ya mati ni sidi amana te ani ni tu adam su ta lere ha abosa ga sausanga yam sauna maya ani do pairaga changnakre pamhaibadi isan tombi ki wakhanda pungau ngau duna nongan bangai duna laikre isan tombi so pamhaibana hayeng haige haba wa haiduna ahing duma pamhaibagi wakhan natana atai amata khan khidre pamhaibana ima nongan dribo kam hai tawne igi sanu pasidi
Nang mapanda tumgi tumluro ibungo. Imane tumpham khangdre. Natraga ne ai oina mapanda tumlurage. Hore nongala kanda ne ima changlaage. Karigino repeat. Ngasaidagi nongalabra toina hanglibasibo. Nati nangbo ahing sida tumdabida nongalaga oina tumgena nonganba ngairiro. Adui nate ba paba. Hayengse mi ama unagadaba laiba adugini paba. Kaya maru oiba minone. Nangna tumda khai nonganba ngaibadubo. Maru yamna oiradi haujitagi mayumda chalaga ngairodana. Iman haido aina ngasaina khalamabane. Aduda aina adumaina tawadi imaga pabagada mina ushiloena yumda halakpagi wani. Kori no mana haribo wasibo. Nate mido ko amok yamna maru oiba miro. Kari thabak leibagino mi. Ai sum singnare. Magi se soidina nupi oiramdaba malebo. Kanano kaidaino maming kari kauge ibungwa. Nate masaka phajabra mi. Hoi ma masak phajai yamna sunungsi. Aidi mahi ubaga adum ngawkhre ma. Mamingna isan tombiga weima. Ikoi basu khangdene. Aibo isa nupigi yumda matam khra leirubana phadoirane. Nungairida wasidia. Adudi thuna luhongnaba tawsi. Imane chak thonglaroi. Mauna adum thonglani do. Imana khalido yariko. Ma bo ina chak thongnaba lowi tapta. Madi wahanba yadeba. Aina nungaina thamdoine. Kari haiba ibungwa. Mana chak thongdrabadi aina adum thongtari bro. Imana wabase nang yenglaga leige haibraba. Ima suwa haloi, ma suwa haloi. Nasa leiri sidi. Oh, isana hairi sinadi chak se isana adum thonglage. Imaga maugadi wahaloi haibani ne. Aina chak thonglohe. Adudi kanana thongdoiba. Pabana thongdoine tangdo. Hoi, marakta imana mating pangni ko. Pabana sum thongladi waneba. Ha. Tum loida. Amukta pena nokhi ke dai. Mama. Ai dine. Nasa nupi mayumda. Hayeng nong hek nganbaga ne leirani he. Mama ga pamhibaga do nokminai. Somda su isan tombido ahingdoma. Pamhaibagi wakan sum khanmanduna. Pamhaibabu nungsiba ama phaudaklami. Aduna nong hek nganbaga thongal thoktuna. Pamhaiba lakpra haina toina yenglami. Pamhaibana. Karino ina ngasi tawrisibo. Hana sumaina amukta tawdabani me. Karino egi iza nupa asina ngasi tawriba matawsibo. Chak haira inthi nongaina chade. Aduga henjangsu thum hapamde. Mapana. Ngahak leitana. Mana thonggal chinthok laga yenglibasibo kanano ne. Ngarang su nupa amaga wari sadana. Nokminnadana aikhoigi thonggal fawba thilami. Aduga ngasina thonggal dada chinthok tana yengine. Mapani pana. Baba, ima, aikhoi isegi sa ngarangi mabuk phaba nupa da lakpra na yengba soidana oiramgani. Ha. Ngarangi nupa wang chawbada. Nupa do lakani hairambra haise. Hoi baba, lakani. Aduga wa ama haigena icheda iyambaduna hairambani. Oh, ipa bahap tare adudi. Ado ibungwa, ngarangi nupa dubu kanano, kaidaino, nangbu khangbro. Mingdi pamhaiba ko bani ima, lamdi khangde. Ado ima, mabuk mapaudi yamna phaba mini. Nangdi kamaina khangliba. Ngarang wari sanabada khangli ni baba. Khoido sum saunang torebo. Ngasi lakani wa ama haigani hairaga hauzik phawba laktimi. Ise, laktoba mandreda. Tumin leihe. Ihina maro makabaga nangodo intainarakani. Kanano ibema nang nangairibadubo. O mini mi. Mido kanano haibanine. Adu khanglaga pabana kaidawge haino. Ibungo, ngarangi nupado laadi icheda hairuko. Ai imungda leige. Pamhaibana. Maro. Na hoji habu irujadribo. Sasaluro thengeba. Numita abana halani. Korea. Numita abana halani ba. Pamhaiba. Numita adabudi yamna wari ko. Nang ngam thuna chaknilagana nang hana chalamacho. Ai irujaraga laage. Nang wathi yamna tawrdine. Aduga ne nang isu matam soidana lakhini ko. Madum kanda ai nam kaidawge. Ayo. Sarwa chakrini. Kaisu yamna lapa khulsu natabasibu.
ꯃꯥꯅ ꯃꯝꯈ꯭ꯔꯅꯦꯅ ꯇꯧꯔꯤꯁꯤꯕꯨ ꯑꯁ ꯑꯩꯅꯦ ꯏꯔꯨꯖꯔꯒ ꯑꯃꯨꯛꯇ ꯇꯥꯟꯅꯔꯨꯈꯤ 이전 덤비나 ꯀꯩꯊꯦꯜ ꯊꯣꯛꯎꯒꯦꯗ 이마 ꯁꯦꯟ ꯈꯔ ꯄꯤꯌꯣ ꯀꯔꯤ ꯂꯩꯒꯦ ꯍꯥꯏꯅꯣꯅꯦ ꯍꯣꯔꯦꯟ ꯅꯨꯃꯤꯗꯥꯡꯒꯤ ꯍꯤꯟꯖꯥꯡ ꯂꯩꯔꯨꯒꯦ ꯀꯩꯊꯦꯜꯗꯒꯤ 이붕아 ꯂꯥꯛꯑꯣ 이빠가 ꯆꯠꯁꯤ 이चाꯒꯤ ꯃꯇꯧꯗꯣ 이빠ꯅꯦ 이빠 ꯄꯥꯈꯠꯂꯤ ꯃꯄꯥꯒ ꯑꯣꯏꯅ 이전tom비도 ꯀꯩꯊꯦꯜꯗ ꯊꯣꯛꯂꯛꯑꯝꯃꯤ 이전tom비 ꯍꯦꯛ ꯊꯣꯛꯂꯛꯄꯒ ꯑꯕꯣꯆꯥꯗꯣ ꯇꯨꯃꯤꯟꯅ ꯃꯃꯥꯏ ꯈꯨꯝꯗꯨꯅ ꯑꯃꯨꯛ ꯏꯅꯔꯛꯂꯦ ꯀꯩꯊꯦꯜ ꯌꯧꯔꯝꯗꯥꯏꯗ ꯄꯥꯝꯍꯩꯕꯁꯨ 이전tom비ꯒꯤ ꯃꯅꯥꯛꯇ ꯂꯥꯛꯄꯒ ꯃꯣꯏ ꯑꯅꯤ ꯊꯦꯡꯅꯔꯝꯃꯤ 이전tom비ꯒ ꯄꯥꯝꯍꯩꯕꯒ ꯍꯦꯛ ꯊꯦꯡꯅꯕꯒ 이전tom비ꯅ ꯄꯥꯝꯍꯩꯕꯗ ꯏꯁꯧ ꯂꯪꯂꯝꯃꯤ ꯑꯕꯣꯆꯥꯅ ꯑꯩꯒꯤ 이전tom비ꯁꯦ ꯑꯩꯁꯦ ꯃꯥꯒꯤ ꯅꯨꯄꯥꯅꯦ ꯍꯥꯏꯕꯁꯦ ꯃꯥ ꯈꯪꯂꯛꯑꯕ ꯃꯥꯜꯂꯦ ꯑꯗꯨꯅꯅꯤ ꯃꯥꯅ ꯉꯔꯥꯡꯒꯤ ꯅꯨꯄꯥꯁꯤꯗ ꯃꯈꯨꯠꯂꯣꯝ ꯃꯁꯥꯋ ꯇꯧꯗꯨꯅ ꯆꯩꯔꯤꯁꯦ ꯅꯪ ꯀꯅꯥꯅꯣ ꯀꯔꯤ ꯑꯣꯏꯔꯤꯒꯦꯕ ꯉꯔꯥꯡꯇ ꯊꯦꯡꯅꯔꯒ ꯑꯩꯅ ꯅꯪꯒꯤ ꯋꯥꯈꯜ ꯁꯨꯝ ꯈꯜꯍꯜꯂꯒ ꯂꯩꯍꯜꯂꯤꯁꯦ ꯀꯔꯤꯕꯣ ꯀꯔꯤꯅꯣ ꯑꯩꯅ ꯍꯥꯏꯗꯣꯏꯁꯤꯕꯣ ꯅꯪꯕꯨ ꯉꯁꯤ ꯂꯥꯛꯀꯅꯤꯗꯥꯏꯅꯦ ꯑꯗꯨꯒ ꯂꯥꯛꯇ꯭ꯔꯤ ꯀꯔꯤꯒꯤꯅꯣꯕ ꯍꯥꯏꯌꯣ ꯀꯔꯤꯒꯤꯅꯣ ꯍꯥꯏꯕꯅꯦ ꯑꯩ ꯍꯧꯖꯤꯛ ꯂꯥꯛꯏꯁꯤꯗꯤ ꯉꯁꯥꯏꯅ ꯂꯥꯛꯄ ꯀꯩꯗꯧꯒꯦ ꯍꯥꯏꯕꯅꯦ ꯁꯤꯗꯤ ꯄꯨꯔꯥ ꯑꯉꯥꯡ ꯃꯆꯥꯅꯤꯗꯅ ꯑꯩ ꯂꯥꯜꯂꯦ ꯉꯁꯥꯏꯗꯣ ꯌꯨꯝꯒꯤ ꯊꯕꯛ ꯈꯔ ꯇꯧ ꯂꯩꯔꯨꯕꯩꯅꯦ ꯏꯄꯥꯒꯤ ꯏꯕꯦꯝꯃ ꯅꯪꯕꯨ ꯅꯄꯥ ꯌꯥꯎꯔꯤꯀꯁꯤ ꯀꯥꯎꯔꯕ꯭ꯔꯅꯦ ꯑꯗꯨꯒ ꯏꯕꯨꯡꯉꯣ ꯅꯪꯅ ꯀꯅꯥꯅꯣ ꯑꯩꯒꯤ ꯏꯆꯥꯅꯨꯄꯤꯗ ꯀꯔꯤ ꯃꯍꯩ ꯇꯧꯕꯤꯔꯝꯂꯕꯒꯤꯅꯦ 이전tom비ꯒꯤ ꯄꯥꯕ ꯑꯣꯏꯕꯤꯔꯕꯣ ꯄꯥꯕ ꯅꯆꯥꯅ ꯈꯣꯏꯔꯝꯖꯔꯤ ꯑꯗꯣ ꯄꯥꯕ ꯑꯩꯅ ꯉꯔꯥꯡꯗꯣ ꯍꯌꯦꯡ ꯋꯥ ꯑꯃ ꯍꯥꯏꯅꯤꯅ 이전tom비ꯗ ꯍꯥꯏꯔꯝꯕꯅꯦ ꯑꯗꯨꯒꯤ ꯁꯥꯎꯔꯤꯔ ꯈꯪꯗꯤꯌꯦ ꯑꯩꯁꯨ ꯀꯔꯤ ꯋꯥꯅꯣꯅꯦ ꯑꯩꯒꯤ ꯏꯆꯥꯅ ꯅꯪꯉꯣꯟꯗ ꯑꯁꯨꯛ ꯌꯥꯝꯅ ꯁꯥꯎꯔꯤꯕꯁꯤꯕꯣ 이전tom비도 ꯃꯥꯅ ꯇꯧꯔꯤꯁꯦ ꯀꯔꯤꯅꯣ ꯍꯥꯏꯅ ꯑꯃꯨꯛ ꯈꯟꯊꯔꯝꯃꯤ ꯑꯩꯅ ꯇꯧꯔꯤꯁꯦ ꯀꯩꯅꯣ ꯄꯥꯕ ꯌꯨꯝꯗ ꯍꯜꯂꯁꯤꯔꯥ ꯉꯥꯏꯈꯣꯗ ꯄꯥꯕꯁꯨ ꯌꯥꯎꯔꯛꯑꯕꯅꯤꯅ ꯀꯩꯊꯦꯜꯗ ꯁꯤꯡꯖꯨꯔ ꯕꯣꯔꯥꯔ ꯑꯃ ꯆꯥꯔꯒ ꯁꯛꯈꯪ ꯃꯥꯏꯈꯪꯅꯈꯤꯁꯦ ꯀꯣ ꯄꯥꯕ ꯍꯣꯏ ꯅꯪꯒꯤ ꯋꯥꯈꯜ ꯆꯣꯏꯕ ꯅꯃꯥꯟꯅꯕꯗꯨꯗꯤ ꯉꯁꯤꯗꯤ ꯏꯅꯔꯛꯇ꯭ꯔꯦꯅ ꯑꯩꯗꯣ ꯅꯪ ꯃꯅꯥꯛꯇ ꯂꯥꯛꯅꯤꯡꯃꯟꯗꯅ ꯃꯥ ꯊꯅꯝꯃꯦ ꯑꯗꯣ ꯃꯥ ꯁꯣꯏꯗꯅ ꯑꯩ ꯊꯤꯔꯒ ꯂꯥꯛꯀꯅꯤ ꯀꯅꯥꯅꯣꯅꯦ ꯍꯥꯏꯁꯤꯕꯣ ꯃꯃꯥꯟꯅꯕ ꯑꯗꯨꯅ ꯄꯥꯝꯍꯩꯕ ꯑꯩ ꯂꯥꯛꯑꯦ ꯉꯥꯏꯈꯣ ꯇꯣ ꯑꯩꯅ ꯍꯧꯖꯤꯛ ꯍꯥꯏꯖꯕꯗꯨꯅꯤ ꯃꯥ ꯂꯥꯛꯑꯦꯗꯣ ꯅꯨꯡꯁꯤꯈ꯭ꯔꯕ ꯑꯩꯒꯤ ꯃꯔꯨꯞꯅꯤ ꯑꯩ ꯍꯦꯛ ꯎꯗꯕꯗ ꯃꯥꯅ ꯑꯩꯁꯦ ꯀꯣꯏꯊꯤ ꯊꯤꯗꯣꯏꯅꯦ ꯍꯣꯏ ꯉꯥꯏꯒꯦ ꯂꯥꯛꯑꯣ ꯑꯕꯣꯆꯥꯅ ꯍꯦꯔ ꯍꯧꯖꯤꯛꯇ ꯏꯁꯧ ꯂꯥꯡꯂꯝꯃꯒ ꯀꯩꯊꯦꯜꯒꯤ ꯕꯣꯔꯥ ꯆꯥꯐꯝꯗ ꯆꯪꯃꯤꯟꯅꯈ꯭ꯔꯤꯁꯤꯕꯨ ꯃꯁꯤꯗꯤ ꯌꯥꯔꯣꯏꯗ ꯆꯧꯁꯥꯡꯗꯣ ꯃꯁꯤꯒꯤ ꯅꯨꯄꯥꯁꯤꯗ ꯂꯃꯟ ꯈꯨꯝꯅꯦꯅ ꯉꯔꯥꯡ ꯍꯥꯏꯕꯅꯦ ꯑꯗꯨꯅ ꯆꯧꯁꯥꯡꯒ ꯋꯥ ꯇꯥꯟꯅꯔꯨꯕꯅ ꯐꯅꯤ ꯑꯩꯅ ꯋꯥ ꯇꯥꯟꯅꯔꯤꯉꯩꯗ ꯑꯩꯒꯤ 이전tom비ꯁꯦ ꯃꯁꯤꯒꯤ ꯅꯨꯄꯥꯁꯤꯅ ꯄꯨꯔꯒ ꯆꯠꯈ꯭ꯔꯗꯤꯅꯦ ꯑꯁ ꯉꯥꯏꯈꯣꯗ ꯃꯁꯤꯒꯤ ꯅꯨꯄꯥꯁꯦ ꯍꯥꯟꯅ ꯑꯃꯨꯛꯇ ꯁꯦꯟꯅꯈꯤꯒꯦ ꯃꯃꯥꯟꯅꯕꯅ ꯀꯅꯥꯅꯣ ꯑꯁꯤꯗ ꯃꯃꯥꯏ ꯈꯨꯝꯕ ꯅꯨꯄꯥ ꯑꯃ ꯑꯗꯨꯝ ꯂꯦꯞꯂꯒ ꯂꯩꯔꯤꯁꯤꯕꯣ ꯃꯥꯏꯁꯤꯕꯨ ꯕꯣꯔꯥ ꯆꯥꯅꯤꯡꯕ ꯑꯉꯥꯎꯕ ꯃꯤ ꯑꯣꯏꯔꯖꯥꯠꯂꯣ ꯄꯥꯝꯍꯩꯕꯅ ꯕꯣꯔꯥ ꯈꯔ ꯄꯨꯔꯒ ꯄꯤꯔꯨꯆꯣꯗꯅ ꯃꯔꯨꯞ ꯍꯣꯏ ꯑꯩ ꯄꯤꯔꯨꯒꯦ ꯑꯩꯒꯤ ꯃꯔꯨꯞꯁꯦ ꯋꯥꯈꯜ ꯆꯣꯏꯖꯔꯁꯨ ꯃꯕꯨꯛꯇꯤ ꯌꯥꯝꯅ ꯐꯕꯅꯦ ꯑꯗꯣ ꯅꯣꯏꯅ ꯕꯣꯔꯥꯁꯦ ꯆꯥꯃꯤꯟꯅꯔꯤꯕꯤꯠ ꯏꯄꯥꯅꯦ ꯀꯩꯊꯦꯜꯗꯒꯤ ꯍꯦꯟꯖꯥꯡ ꯈꯔ ꯂꯩꯔꯨꯒꯦꯀꯣ ꯑꯗꯨꯒꯅꯤ ꯏꯕꯨꯡꯉꯣ ꯄꯥꯝꯍꯩꯕ ꯅꯪꯅ 이자ꯅꯨꯄꯤꯗ ꯍꯥꯏꯅꯤ ꯍꯥꯏꯕ ꯋꯥꯗꯣ ꯍꯥꯏꯔꯝꯃꯣꯀꯣ ꯅꯠꯇ꯭ꯔꯗꯤ 이자ꯅꯨꯄꯤꯗꯣ ꯍꯣꯔꯦꯟ ꯑꯃꯨꯛ ꯇꯨꯝꯂꯣꯏ ꯏꯁꯧꯁꯨ ꯂꯥꯡꯗꯧꯔꯤꯕꯅꯤ ꯍꯣꯏ ꯄꯥꯕ 이카이크레다 ꯑꯗꯣ ꯇꯥꯄꯝ ꯔꯦꯕꯤ ꯑꯩꯅ ꯌꯥꯝꯅ ꯏꯀꯥꯏ ꯈꯜꯂꯛꯏꯁꯤꯕꯨ ꯀꯔꯤꯒꯤꯅꯣ ꯑꯩ ꯍꯥꯟꯅ ꯁꯨꯃꯥꯏꯅ ꯑꯃꯨꯛꯇ ꯇꯧꯗꯕꯅꯤ ꯀꯅꯥꯗꯅꯣ ꯑꯩꯉꯣꯟꯗꯔꯣ ꯏꯀꯥꯏꯔꯤꯕꯣ ꯅꯪꯉꯣꯟꯗꯅꯦ ꯑꯗꯨꯒ ꯏꯄꯥꯗꯁꯨ ꯑꯩꯉꯣꯟꯗ ꯏꯀꯥꯏꯔꯒ ꯑꯩꯉꯣꯟꯗ ꯑꯃꯨꯛ ꯍꯪꯖꯤꯜꯂꯛꯏꯕ ꯑꯗꯣ 이전tom비 ꯅꯪꯒꯤ ꯈꯨꯆꯝꯁꯦ ꯑꯩ ꯇꯁꯦꯡꯅ ꯉꯥꯎꯔꯦ ꯑꯗꯣ ꯑꯩꯁꯨ ꯅꯪꯉꯣꯟꯗ ꯉꯥꯎꯔꯤꯖꯥꯠꯂꯣ ꯉꯔꯥꯡꯗꯩꯅꯦ ꯑꯩꯅ ꯗꯥ ꯄꯥꯝꯍꯩꯕꯨ ꯎꯅꯤꯡꯕꯅ ꯏꯁꯧ ꯂꯥꯡꯉꯤꯁꯦ ꯑꯩꯁꯨ ꯅꯪꯕꯨꯅꯦ ꯎꯅꯤꯡꯃꯟꯗꯅ ꯅꯨꯃꯤꯗꯥꯡ ꯇꯨꯝꯗꯦ ꯅꯣꯡꯉꯥꯟꯕ ꯉꯥꯏꯕꯗꯅꯦ ꯑꯩ ꯌꯥꯝꯅ ꯋꯥꯈꯤ ꯑꯗꯨꯗꯤ ꯅꯣꯡꯉꯥꯟꯕꯒ ꯂꯥꯛꯎ ꯌꯥꯗ꯭ꯔꯣ ꯅꯣꯡꯉꯥꯟꯕꯒ ꯄꯥꯈꯪ ꯑꯃꯅ ꯂꯩꯁꯥꯕꯤ ꯑꯃꯒꯤ ꯌꯨꯝꯗ ꯂꯥꯛꯂꯕꯗꯤ ꯑꯩꯁꯦ ꯃꯤꯅ ꯊꯤꯅ ꯉꯥꯡꯅꯔꯅꯤ ꯑꯗꯨꯒ ꯅꯪꯅꯁꯨ ꯁꯥꯎꯔꯛꯑꯗꯤꯅ ꯂꯥꯛꯇꯕꯅꯦ ꯁꯥꯎꯔꯣꯏꯗ ꯑꯩꯗꯤ ꯑꯌꯨꯛꯇꯩꯅꯦ ꯊꯣꯡꯒꯥꯟꯗ ꯊꯣꯛꯂꯒ ꯗꯥ ꯄꯥꯝꯍꯩꯕ ꯂꯥꯛꯄ꯭ꯔꯅ ꯑꯗꯨꯝ ꯌꯦꯡꯂꯤꯁꯦ ꯀꯔꯤꯒꯤꯅꯣ ꯑꯗꯨꯗꯤ 이반이디 ꯉꯔꯥꯡꯗ ꯈꯪꯅꯔꯒ ꯈꯪꯗꯦ ꯑꯩꯁꯨ ꯗꯥ ꯄꯥꯝꯍꯩꯕꯅ ꯉꯔꯥꯡ ꯋꯥ ꯑꯃ ꯍꯥꯏꯅꯤ ꯍꯥꯏꯔꯝꯕꯗꯨꯒꯤ ꯃꯥꯜꯂꯦ ꯑꯗꯣ ꯀꯔꯤ ꯋꯥꯅꯣ ꯗꯥ ꯄꯥꯝꯍꯩꯕꯅ ꯍꯥꯏꯒꯦ ꯍꯥꯏꯔꯤꯕ ꯋꯥꯗꯨꯕꯣ ꯍꯥꯏꯅꯤꯡꯕ ꯋꯥꯗ
mayam yame ado wase hairaga ngasi nangna ai lakpa khawrang nangai bada amuk to khidrana khalubada ai hainingre hari da bawa already kari gi haigi hairamino chalo hari da bawa already nang saurabo mo saudadi kaino haidiro na ai nang yamna nusi chandombi kari haiba sikida ai nang yamna nusi chandombi ai gi punsi sa nang gi damak ta hingninge nang bu thamoi sena nusi jaraga punsi suba nang bu sena jaraga leininge aduga Ivani gi nusi ba isa isandombi na khupang na pamhai bada thare mapa da so kaithal marum da gi tumina yenglami aduga abosadi kana naglei Pile ai pile mama na bana ai gi marup da nupi na khupak tharaga nang na pele nok lidi kai gi no ha nang thajlo ra bora selection ki ba aduga pele ka nok tana nang thomjila di ngaw ga pungfa fani do asini ne ai ni yenge nang sai ding ai sa pele amka thajlo amka masi hoi bora da piro nang bora pijaba ya ba ngaw mi nate kadai bora da piro ne ai na ngaw bani nungai ta na bora ka pibiraga hoi piro ne piroi bora sai ne chakhi doine aduga he ai angaw mi nate ko masi isum karakani se masya pam haibana isan tombe amta ngai khu kamai dawne mapa dam khaido khidana ba isan tombe migi pakhang sida mana khupang thari wasibo soidana wa thokna ba tarin tawrise bora yonbi hanobina hai ngai khoi ibungo bora tap tai ja thoklaga sen piram daida ama thoki ani thoki aduga nataina na amuk saksinaraga chenki bakati yaroina koi beine ti haibado itei na haiba kaya tarebo sense hena dum piramge matai manau haibada mana suk yamna harawri sibo moi ani sibu yam nushina bazalane isan tom bidiwa kari amata ngangdana mapagi makhut paiduna mayumda hankhre aduga amuk so leithoktuna pamhaibada yenglami pamhaibasu isan tom bibu mitkuptana yengduna lehawi abosana kalakpili nganu jaruge masi angaw base tanarga amta kawge da masi pamhaibana kay nang tawridubo law yumda la sairo adu karigino isan tomina nangonda khupang tharamidubo aina mangonda nusi hairibani maru mapa leina nusi hairiba adudi khupang tharaktradi bora oina ilakadra hoi aisu madu khanthaudre magi nusiba matawduda aisu nusi imandana nusi haidore adudi nang hauji kari khalige mai okhal kawrabna tro karaidi kawduna maru hena dum nusi khalaine ai manatana napi amatagi masak yenglaroidamne hoi ima ga boga isa napi gana amani ko kaithel sida napi na khupang na thabiram laga sawgodra hairaga hena nushira ba kaino nate nangbu miga funabadadi khupak tiladana mit khani yenglakpada fawba phudaine hoi aduga siga yamna khetnaine nangna khangloi nangdi nupi ani ahum koibanina nupi ani ahum koiriba aina khangdadana nupi amatangda lupa nangna khangadrone maru ani ahum koibaine nangna khangloi haido nupi ama khaktangdane lukhai nungsiyo madu oiradi asengba nungsiba karina haida khanglani aduga aina haiba wasiso khanglani mado apangwa migi wakhanida nupi amatangda lukhai nungsiraga amuk kainaradi aidi hiro haibanine adunadi nungsiba kaino khangdana adum sigitamne adugane nungsiba kaina khibadane mi amata sinadamne siriba khandadi wakhal pikpa apangwa mi khara khakdane yarise ado hoje kaidok sabno ngasigidi halase ado nga lekhise nupi na khupang na maya mamangda tharamlaga ikai gidi haidraga ngam chaninglibrona nangna khupak thabada da tawlere aina de ai nupi na ahan boina ai khajaida
ꯅꯨꯡꯁꯤꯅ ꯅꯥꯜꯂꯝꯕꯣꯏꯅ ꯈꯜꯂꯤꯕꯅꯤ ꯂꯥꯛꯑꯣ ꯉꯥ ꯑꯆꯧꯕ ꯑꯃ ꯂꯩꯔꯨꯁꯦ ꯅꯪꯗꯤ ꯃꯤ ꯔꯤꯄꯤꯠ ꯇꯧꯕ ꯑꯃ ꯂꯩꯗꯨꯅ ꯌꯨꯝꯗ ꯍꯟꯈꯤ ꯏꯆꯟꯇꯣꯝꯕꯤꯗꯤ ꯄꯥꯝꯍꯩꯕꯗ ꯈꯨꯄꯥꯛꯅ ꯊꯥꯒꯩ ꯊꯥꯗꯣꯛꯂꯨꯔꯒ ꯑꯃꯨꯛ ꯃꯊ꯭ꯋꯥꯏ ꯌꯥꯝꯅ ꯅꯨꯡꯉꯥꯏꯇꯅ ꯂꯩꯔꯝꯃꯤ ꯃꯣꯏ ꯃꯄꯥꯅ ꯍꯥꯏꯔꯤꯕ ꯑꯁꯤꯕꯨ ꯑꯁꯦꯡꯕꯔꯅꯦ ꯑꯁꯦꯡꯕꯅꯤꯅꯦ ꯃꯃꯥ ꯏꯆꯥꯅꯨꯄꯤꯅ ꯄꯥꯈꯪꯗꯨꯗ ꯈꯨꯄꯥꯛꯅ ꯊꯥꯕꯒꯤ ꯃꯈꯣꯜꯗꯣ ꯅꯆꯤꯟꯊꯤ ꯍꯥꯏꯅꯤ ꯈꯨꯑꯣ ꯑꯃꯅꯤ ꯑꯩꯗꯤ ꯁꯣꯔꯥꯔꯦꯟꯗꯒꯤ ꯂꯥꯏꯅ ꯈꯨꯗꯦꯡ ꯊꯥꯗꯔꯛꯑꯕꯅ ꯈꯜꯂꯨꯔꯕꯅꯤꯅꯦ ꯀꯃꯥꯏ ꯇꯧꯅꯤ ꯑꯩꯒꯤ ꯏꯆꯥꯅꯨꯄꯤꯁꯤꯗꯤ ꯃꯥꯅ ꯑꯁꯨꯃꯥꯏꯅ ꯁꯨꯝ ꯇꯧ ꯂꯩꯔꯗꯤ ꯅꯨꯄꯥ ꯑꯃꯠꯇꯅ ꯄꯥꯝꯕꯤꯗꯗꯅ ꯃꯌꯨꯝ ꯄꯥꯟꯕ ꯁꯨꯈꯪ ꯈꯪꯂꯔꯣꯏꯃꯤ ꯅꯠꯇꯦ ꯅꯨꯄꯥꯗꯨꯕꯨ ꯌꯥꯝꯅ ꯐꯠꯇꯕ ꯃꯤꯔ ꯍꯥꯏꯕ ꯐꯠꯇꯕ ꯃꯤꯗꯤ ꯃꯥꯟꯗꯦꯕꯣ ꯃꯁꯛ ꯃꯇꯧꯁꯨ ꯐꯖꯩ ꯏꯅꯥ ꯀꯩꯔꯥꯛ ꯈꯨꯟꯕ ꯃꯆꯥ ꯃꯁꯨꯁꯨ ꯃꯥꯜꯂꯤ ꯑꯗꯨꯒꯅꯦ ꯅꯨꯄꯥ ꯃꯆꯥꯗꯨꯅ ꯑꯩꯉꯣꯟꯗ ꯏꯆꯟꯇꯣꯝꯕꯤꯒꯤ ꯄꯥꯕꯔꯣ ꯍꯥꯏꯅ ꯈꯣꯏꯔꯝꯂꯛꯄꯗꯣ ꯑꯁ ꯀꯌꯥꯗꯤ ꯅꯨꯡꯁꯤꯔꯦ ꯑꯁꯦꯡꯕꯔꯣ ꯃꯣꯏ ꯃꯄꯥ ꯑꯗꯣ ꯏꯆꯥꯅꯨꯄꯤꯅ ꯃꯤꯒꯤ ꯃꯆꯥꯗꯨꯗ ꯀꯔꯤꯒꯤ ꯈꯨꯄꯥꯛꯅ ꯊꯥꯔꯣꯏꯅꯣ ꯍꯥꯏ ꯋꯥꯅꯤ ꯈꯪꯗꯦꯅꯦ ꯃꯃꯥ ꯑꯩꯁꯨ ꯅꯆꯥꯅꯨꯄꯤꯁꯨ ꯍꯥꯏꯔꯛꯇꯦ ꯍꯪꯂꯨꯔꯁꯨ ꯏꯁꯧ ꯍꯦꯛꯇ ꯂꯥꯡꯁꯤꯜꯂꯛꯏ ꯑꯩꯅ ꯁꯨꯝ ꯈꯟꯕꯗ ꯏꯆꯥꯅꯨꯄꯤꯒꯤ ꯕꯣꯔꯥ ꯁꯔꯨꯛꯇꯣ ꯅꯨꯄꯥ ꯃꯆꯥꯗꯨꯅ ꯃꯨꯜꯂꯒ ꯆꯥꯔꯨꯔꯕ꯭ꯔꯥ ꯁꯤꯅꯤ ꯇꯥꯅꯤꯡꯗꯦꯗ ꯃꯣꯏ ꯃꯄꯥ ꯑꯗꯣ ꯃꯣꯏ ꯃꯄꯥ ꯑꯩꯅꯦ ꯆꯥꯛ ꯊꯤꯅꯕ ꯇꯧꯔꯛꯂꯒꯦ ꯅꯆꯥꯅꯨꯄꯤꯒ ꯅꯆꯥꯅꯨꯄꯥꯒꯗꯣ ꯏꯃꯥꯒꯁꯨ ꯆꯥꯛ ꯆꯥꯅꯕ ꯀꯧꯕꯤꯔꯣ ꯑꯝꯇ ꯍꯣꯏ ꯍꯣꯏ ꯏꯆꯟꯇꯣꯝꯕꯤ ꯆꯥꯛꯀ ꯀꯌꯥ ꯆꯥꯗꯦ ꯑꯗꯨꯒ ꯋꯥꯁꯨ ꯀꯌꯥ ꯉꯥꯡꯗꯦ ꯃꯕꯣꯛꯇꯤ ꯃꯁꯨ ꯅꯨꯄꯤꯒꯤ ꯃꯇꯧꯗꯨꯗ ꯅꯨꯡꯉꯥꯏꯇꯗꯨꯅ ꯆꯥꯛ ꯇꯣꯛꯂꯒ ꯃꯁꯨ ꯅꯨꯄꯤꯕꯨ ꯊꯦꯝꯂꯝꯃꯤ ꯏꯆꯟꯇꯣꯝꯕꯤꯁꯨ ꯃꯕꯣꯛꯇꯗꯤ ꯋꯥ ꯂꯣꯠꯇꯅ ꯂꯣꯏꯅ ꯇꯝꯂꯝꯃꯤ ꯑꯗꯣ ꯅꯪꯕꯨ ꯄꯥꯝꯍꯩꯕꯗꯨꯕꯨ ꯄꯥꯝꯕꯨ ꯄꯥꯝꯕ꯭ꯔꯅꯦ ꯈꯪꯗꯤꯌꯦ ꯑꯕꯣꯛ ꯑꯗꯣ ꯑꯕꯣꯛ ꯃꯍꯥꯛ ꯋꯥꯔꯤ ꯁꯥꯟꯅꯕꯁꯦ ꯌꯥꯝꯅꯗꯤ ꯅꯨꯡꯉꯥꯏꯌꯦ ꯑꯗꯨꯒꯅꯦ ꯑꯕꯣꯛ ꯃꯥꯅ ꯑꯩꯉꯣꯟꯗ ꯇꯨꯃꯤꯟ ꯇꯨꯃꯤꯟ ꯌꯦꯡꯂꯒ ꯅꯣꯛꯄ ꯎꯕꯁꯦ ꯁꯤꯗꯤ ꯀꯩꯅꯣꯝ ꯇꯧꯏ ꯃꯤꯍꯨꯜꯀꯁꯦ ꯀꯟꯅ ꯀꯟꯅ ꯆꯣꯡꯉꯤ ꯑꯕꯣꯛ ꯚꯥꯞ ꯇꯥꯔꯦ ꯌꯥꯔꯦ ꯌꯥꯔꯦ ꯑꯗꯨꯗꯤ ꯑꯕꯣꯛ ꯋꯥ ꯍꯥꯏꯒꯦ ꯄꯥꯝꯍꯩꯕꯗꯨꯅ ꯏꯁꯨꯕꯨ ꯊꯃꯣꯏ ꯁꯦꯡꯅ ꯅꯨꯡꯁꯤꯕ ꯑꯣꯏꯔꯗꯤꯅꯦ ꯃꯥ ꯍꯌꯦꯡꯁꯨ ꯏꯁꯨꯒꯤ ꯃꯅꯥꯛꯇ ꯂꯥꯛꯀꯅꯤ ꯑꯗꯨꯕꯨꯅꯦ ꯏꯁꯨꯅꯦ ꯃꯥ ꯎꯅꯕ ꯊꯣꯛꯄ ꯌꯥꯗꯦ ꯆꯌꯣꯜ ꯑꯃ ꯑꯅꯤ ꯃꯥꯒꯤ ꯃꯑꯣꯡ ꯃꯇꯧꯗꯣ ꯑꯕꯣꯛ ꯌꯦꯡꯒꯦ ꯑꯗꯨꯒꯅꯦ ꯑꯕꯣꯛꯅ ꯄꯥꯝꯍꯩꯕꯁꯦ ꯃꯤ ꯐꯩ ꯐꯠꯇꯦ ꯏꯁꯨꯒꯤ ꯑꯣꯏꯕ ꯌꯥꯅꯤ ꯌꯥꯔꯣꯏ ꯍꯥꯏꯕꯗꯣ ꯌꯦꯡꯈꯤꯒꯦꯀꯣ ꯍꯣꯏ ꯑꯕꯣꯛ ꯑꯗꯣ ꯑꯕꯣꯛ ꯑꯩ ꯉꯁꯤꯗꯤ ꯑꯕꯣꯛꯀꯤ ꯃꯅꯥꯛꯇ ꯇꯨꯝꯒꯦꯀꯣ ꯅꯠꯇ꯭ꯔꯗꯤ ꯑꯩꯅꯦ ꯃꯥꯒꯤ ꯃꯁꯛꯇꯣ ꯑꯗꯨꯝ ꯎ ꯂꯩꯔꯅꯦꯕ ꯍꯣꯏ ꯍꯣꯏ ꯑꯕꯣꯛꯀꯅꯦ ꯇꯨꯝꯂꯁꯤ ꯂꯥꯛꯑꯣ ꯂꯥꯛꯑꯣ ꯍꯤꯞꯊꯔꯣ ꯑꯕꯣꯛꯅꯦ ꯅꯪꯒꯤ ꯄꯨꯄꯨꯒꯅꯦ ꯈꯪꯅꯔꯛꯄꯒꯤ ꯋꯥꯔꯤ ꯂꯤꯒꯦꯀꯣ ꯍꯣꯏ ꯑꯕꯣꯛ ꯑꯗꯣ ꯑꯕꯣꯛ ꯑꯩꯒꯤ ꯃꯤꯠꯇ ꯗꯥ ꯄꯥꯝꯍꯩꯕꯗꯣ ꯑꯃꯨꯛ ꯎꯔꯛꯑꯦꯕ ꯃꯥ ꯌꯥꯝꯅ ꯅꯥꯔꯝꯒꯗ꯭ꯔꯣ ꯑꯩꯅ ꯈꯨꯕꯥꯛꯅ ꯊꯥꯕꯗꯨꯒꯤ ꯅꯥꯅꯤꯡ ꯅꯥꯁꯅꯨ ꯕꯣꯔꯥꯗꯣ ꯇꯨꯃꯤꯟꯅ ꯆꯥꯒꯗꯤ ꯍꯥꯏꯗꯗꯅ ꯀꯔꯤꯒꯤ ꯏꯁꯨꯗ ꯅꯨꯡꯁꯤ ꯍꯥꯏꯔꯛꯏꯅꯣ ꯁꯦ ꯅꯃꯤꯠꯇꯣ ꯎꯏꯁꯤꯜꯂꯨ ꯄꯥꯝꯍꯩꯕꯗꯣ ꯎꯗꯅꯕ ꯑꯕꯣꯛ ꯃꯤꯠ ꯎꯏꯁꯤꯜꯂꯒꯅ ꯍꯦꯟꯅ ꯎꯏꯌꯦ ꯎꯅꯤꯡ ꯎꯔꯁꯅꯨꯗ ꯑꯕꯣꯛ ꯋꯥꯔꯤ ꯂꯤꯔꯛꯀꯦ ꯃꯥꯁꯨ ꯌꯥꯎꯅ ꯍꯦꯛ ꯇꯥꯃꯤꯟꯅꯔꯣ ꯃꯕꯣꯛꯅ ꯏꯆꯟꯇꯣꯝꯕꯤꯗ ꯃꯄꯨꯒ ꯃꯕꯣꯛꯀ ꯊꯦꯡꯅꯔꯛꯄ ꯈꯪꯅꯔꯛꯄꯒꯤ ꯋꯥꯔꯤ ꯂꯤꯔꯝꯃꯤ ꯃꯕꯣꯛꯀꯤ ꯋꯥꯔꯤꯗꯨ ꯏꯆꯟꯇꯣꯝꯕꯤꯅ ꯌꯥꯝ ꯅꯨꯡꯉꯥꯏꯅ ꯇꯥꯅ ꯇꯥꯅ ꯇꯨꯝꯊꯈꯤꯔꯝꯃꯤ ꯅꯣꯡꯉꯥꯟꯕꯒ ꯏꯆꯟꯇꯣꯝꯕꯤꯗꯨ ꯃꯕꯣꯛꯀꯤ ꯋꯥꯔꯤꯗꯨꯅ ꯍꯦꯟꯅ ꯄꯥꯝꯍꯩꯕꯕꯨ ꯎꯅꯤꯡꯕꯒꯤ ꯂꯝꯕꯤ ꯑꯃꯗꯤ ꯑꯣꯏꯍꯜꯂꯝꯃꯤ ꯑꯗꯨꯅ ꯄꯥꯝꯍꯩꯕ ꯂꯥꯛꯄ꯭ꯔꯥ ꯍꯥꯏꯅ ꯉꯥꯏꯕ ꯑꯃꯨꯛ ꯍꯧꯔꯛꯂꯝꯃꯤ ꯄꯥꯝꯍꯩꯕꯁꯨ ꯅꯨꯃꯤꯗꯥꯡ ꯋꯥꯏꯔꯝ ꯃꯃꯥꯟꯅꯕꯗꯨꯒ ꯏꯆꯟꯇꯣꯝꯕꯤꯒꯤ ꯈꯨꯟꯗ ꯂꯥꯛꯇꯨꯅ ꯊꯣꯡꯒꯥꯜ ꯃꯌꯥꯗ ꯏꯆꯟꯇꯣꯝꯕꯤꯕꯨ ꯊꯣꯛꯂꯛꯄ꯭ꯔꯥ ꯍꯥꯏꯅ ꯌꯦꯡꯖꯔꯝꯃꯤ ꯑꯕꯣꯆꯥꯗꯤ ꯄꯥꯝꯍꯩꯕ ꯂꯥꯛꯄ ꯎꯕꯗ ꯃꯩ ꯍꯧꯅ ꯑꯃꯨꯛ ꯁꯥꯎꯈ꯭ꯔꯦ ꯃꯁꯤꯒꯤ ꯅꯨꯄꯥꯁꯦ ꯅꯨꯄꯥ ꯑꯇꯩꯒ ꯁꯨꯡꯃꯥꯟ ꯃꯥꯟꯅꯗꯦ ꯉꯁꯤ ꯐꯥꯎꯕꯗ ꯑꯩꯒꯤ ꯏꯆꯟꯇꯣꯝꯕꯤ ꯂꯥꯛꯄ ꯅꯨꯄꯥꯁꯤꯡꯁꯦ ꯑꯩꯅ ꯗꯞ ꯈꯔ ꯇꯧ ꯁꯦꯔꯥꯟ ꯇꯨꯔꯥꯟ ꯈꯔ ꯍꯥꯏꯖꯤꯟ ꯈꯔ ꯀꯤꯍꯟ ꯇꯧꯗꯨꯅ ꯂꯣꯏꯅ ꯇꯥꯟꯈꯤꯕꯅꯤ ꯑꯗꯨꯕꯨ ꯃꯁꯤꯃꯗꯤ ꯏꯀꯥꯏꯕꯁꯨ ꯈꯪꯗꯦ ꯀꯤꯕꯁꯨ ꯈꯪꯗꯦ ꯑꯗꯨꯅ ꯑꯩ ꯁꯨꯝ ꯄꯥꯈꯠꯂꯛꯂꯦ ꯏꯆꯟꯇꯣꯝꯕꯤꯁꯦ ꯐꯥꯒꯤ ꯐꯥꯒꯤꯗꯩ ꯃꯥꯅ ꯄꯨꯔꯒ ꯆꯠꯈꯤꯒꯗ꯭ꯔꯅ ꯑꯗꯨꯅ ꯑꯩ ꯍꯧꯖꯤꯛ ꯀꯩꯗꯧꯕ ꯌꯥꯏ ꯑꯩ ꯍꯧꯖꯤꯛ ꯀꯩꯗꯧꯕ ꯇꯥꯏ ꯑꯣ ꯅꯥꯎꯔꯤꯅ ꯀꯥꯞꯄꯒ ꯇꯥꯟꯈꯤ ꯀꯔꯤꯒꯤꯅꯣ ꯏꯆꯟꯇꯣꯝꯕꯤꯅ ꯁꯨꯊꯣꯛ ꯊꯣꯛꯂꯛꯇ꯭ꯔꯤꯁꯤꯕꯣ ꯏ ꯀꯥꯔꯛꯇꯅꯅꯦ ꯃꯌꯨꯝꯗ ꯑꯣꯏꯅ ꯆꯪꯅꯤꯀꯣ ꯃꯔꯨꯞ ꯄꯥꯝꯍꯩꯕ ꯆꯪꯂꯣꯏꯁꯤꯀꯣ ꯑꯩ ꯄꯤꯁꯨꯝ ꯌꯥꯝꯅ ꯆꯣꯡꯉꯦꯕ ꯑꯩꯅ ꯃꯣꯏꯒꯤ ꯃꯌꯨꯝꯗ ꯆꯪꯕꯒ ꯅꯪꯒꯤ ꯄꯤꯁꯨꯝ ꯆꯣꯡꯕꯒ ꯀꯔꯤ ꯃꯔꯤ ꯂꯩꯅꯒꯦ ꯍꯥ ꯑꯁ ꯑꯩꯅ ꯄꯤꯁꯨꯝ ꯆꯣꯡꯕꯁꯦ ꯑꯩ ꯗꯁꯥ ꯌꯥꯝꯅ ꯇꯥꯒꯜꯂꯦꯕ ꯑꯗꯨꯅ ꯀꯤꯌꯦꯕ ꯀꯅꯥ ꯈꯪꯅꯤ ꯃꯄꯥꯗꯨꯅ ꯊꯥꯡꯅꯒ ꯌꯥꯜꯂꯛꯑꯗꯤ ꯃꯣꯏ ꯊꯥꯡ ꯂꯩꯇꯕꯅꯦꯕ ꯂꯥꯎ ꯆꯪꯂꯨꯁꯦ ꯅꯪ ꯆꯪꯒꯦꯁꯨ ꯆꯪꯉꯨꯔꯣ ꯑꯩꯗꯤ ꯊꯣꯡꯒꯥꯜꯗ ꯑꯗꯨꯝ ꯂꯩꯍꯧꯒꯦ ꯑꯗꯨꯗꯤ ꯅꯪ ꯂꯩꯔꯝꯃꯣ ꯑꯩ ꯆꯪꯂꯨꯔꯒꯦ
Ai, ama sidi mayum hekta changkhrene. Hira, madudi mamana basida naurishin hekta kapage he. Aya, pamaiba ngaikho. Kaidore maro. Ai, tusingkhrene. Is, ini ne. Nangdi pisum sikaidana. Nate, kamaina nusibo. Naurina kapaku male maro. Ai sido male. Koksing awre maro. Kari sideno, ai re sidi. Lo, isan tambi hoida nangi anaba sa. Hidak hapa yaba kai legena hekta hanglurse. Taandum phana chare, sina oina. Ha. Pamhaibana mamana budu thangatuna. Ichan tombigi yumda pusilami. Madu ubada ichan tombigi mabok mapa, mama mapa, repeat mapa nipa loina chenthoroktuna yengi. Abo chana. Pan khredana. Madu ko koino masina thanglaga. Aigi ichan tombi hoida chensingkhrene. Ya. Sidi bera ka he. Masi tholopang ngairaga amuk kaap ke he. Abo ai yamna ki tu pisum tangkhai ma segai ba male. Ha. Pisum tangkhai ma segai ra ba. Ima ai ko kainom tor maru pamai ba. Ai ima gi manak ta pubiro. Ai sirabasu ima gi matam bakte sijage maru. Mabokna. Siroi he. Nupani na pangman ki re. Repeat. Pisum kitang tatpa sibo. Mi di mangak tatlaba phawba hawalaga wari sanari bani. Masunupana. Adudi abo butki wari ne. Tumina layu he. Adu ibungo abo na hidak haplabani. Phi su yetpirabani. Aduna haujiti kaishu dawroi. Hoi, nangna pakhatana sijakhradi khangdre ko. Aina somda anaba si yenglingaida. Masigi nupa ba asiga. Isu nupi ga se. Hurandana yam yengnaramidana. Ibungo anaba nang ai hak pothaw ko. Aduga ne nang sida law abo ko wari sasi. Pam haibana. Ai burobo. Hoi ne nang ni ne. Law ni wari sasi ne. Mapana. Ima. Kari wari sage haribano migi maza sida. Nang na khangloi. Sidi ne ibani gi wari ni. Mamana. Kari wari no ne moi ani gi wari ni haisibo. Mi maza sida aikhoi imagi haunabido amuk tarudana ne. Ngai hak leraka pam haibaga mabokado wari yamna nungai badawna thogle. Aduga pam haibana mamana budu puduna thokre. Masigi naha pam haibase mi phaiko yam phai. Kari wari sanari noima. Repeat. Noina khanglaga kaidauge hairibano. Ishunupi law. Aboga wari sasi. Ahoy abo. Kari none aikhoi imana tawrisibo. Somdana abo sado. Oh, thokti thokledana. Khangdana nang suna kok thugai ge ba. Ai sire. Os, amma sida oinong pan khrene. Sidi pak tharga ngak lot ke. As, bisuma ma sisu kai re ni. Nang sida leyo maru. Ai mi phuge. Ada lere. Warak ta lot laga lere. Mako khusau siga mana khufan siga lot ni kaina. Bisum ani ma kai ra bako. Maru, khara thuna lau ko. Ai siuna mu hani. Sakhraba jala. Khange. Nangoire. Aigi marupta naurina kapi side. Sidi mana ai soidan phukhrani. Aduna mi tana blauke. Lauge ga tawine. Masi machin se mesila ga phuge da masi. Pam haibana abosa ge machin melaga kinna sudu tap ta ge phudat lami. Abosa wakhong duda gyan mang duna taraga lehawi. Aduga pam haiba mamana budu puduna mayum da hankhirami. Adubu numisidai pam haiba toyne isan tombigi maboki manakta laglami. Mamana badi la oya khidre. Abosa de pam haibana phurambagi chayol ani ahumukde laihau hauduna leirami. Tha amagi matungdadi pam haibaga isan tombiga yamna nungsinaba haidu oire. Adubu somdadi abosa ga chausanga manaraga mi kharaga nektuna pam haibabu phuraga isan tombibuna pharaga abosa na lawbagi khujil thorang pumba sillang baloirami. Nong madi pam haibaga isan tombiga na. Repeat. Kaithan bora su saminarami aduga nga su leirami. Da pam haiba. Karigino nga se engonda leina piraisi. Se ibani gena se. Nangi lebi bane law. Ai noi thongal phawa thilamage. Ise nga do ipagi piro. Adu iche nga se haudi haurni he. Nangdi chabagi da khalaga leiro.
खुता nga achawam pairaga bu chabai khanradi kari wakhan khallo hai noi che nang na haiba chami nga pairadi chabagi khanba ta bani khani nabani hauji chawsang moi ani le ngasi di chan tombi se ai gi oida ba su ya da bani ko noi shu ai na haiba do khangle ko nang na muk takshila kanu ne ai gi di masigi nu pa se maya thudek laga lamon khumba masini ado abosa isen tombi gi mopani pa sidi kamdowa asiro narum sida khupang haichin na thako nga se hunsi lamaga cheng khadam adudi aina haibdo tawrse chawsang nang moi singsiga nupa se pena phuro aduga aiga magana isen tombi se motin melaga pharaga pukhrage hoi ofam su tari lawai aduga ne namai singdo tangkhai amadi loina khumugo ije tu asibu kana kana lo akhoi tamna lai asibu churan thabro ije khangdi ije di ibungo isega punna layo karigina moina mamai khumlaga akhoi tamna lai bade oh awang ba chaw mi dunine aduga makhuta chai amamam su paiba noyani mafam asidagi shuling lenganu ko masigi sambal uyung se hekta phuklage bediyare noi chekhilo masigi nupa se aldaiga manadamni amana ma de khoi tamna oina chaitup se pairaga changle ne amana amu akhoi na ma phudoiro natraga ma na akhoi oina phudoiro abo jana masigi nupa se sono sujalo chen gidi haide dana ma rone sabal uyung phuklaga changsin khrisibo moi phunari nge sida ibani ne ichan tombi se phawslo amaduna koyin dorishide masigi masunu akhoi gi mi khaise tana tana dana train na phukhrene ai chil hawrage hoi nang dingai khone ibani de na pi fa do bani ne chen khrene nang anu chaning dro nang chawro ai gi saruksu kamai tong ni side ai thandana ison tombi se fa ba chungam rai adu oedi ai gi thangsuri macha sina masigi nu pa se han hekta thillage ma le khadi ai ne gi chan tombi se lobu phanglaroi kori no moi ro ne chen khrene ya pong da ba sing side adu bo ai di cheloi ai gi ya thude khi bagi laman sing khini chawbang pangba bebi ngasi di hat bata ba nei na kori hai ba ai si bu mi ne insilaga chatlabarane masi pumba abo jana ngaktani ko abo jana tunglom dagi thong macha sin hekta thilage ibungo isi de ki ban yadre ai di nungai je iyama pam haiba sa nupa yamna thokpa yamna sukan ba nupa ni aduga ni je masigi abo cha muwa wa ba sa ise di yamna yet ba nupa do ne abo jana hekta chongsilaga thillaga da abo jana pam haiba da tungdagi thangna thengi chongsin ba matamda soiduna chawsangdo oina thilami mada ubada ichan tombi to ki bana kaptuna laurami mana laubada mi singsu tanaraktuna sensinaraklami abo jana aina to thabok se hekta soini ba rebi nang mangna ai ngonda thangna thillaba ko ai gi thawai dadi amuk da kandiyo kai de miyamno amuk tensinare sina chawsang si lek thakhrene pam hai be ichan tombi gi manakta kana sensile aduga ichan tombi bo ki dana ba konbirami haujiti miyam aduna abo sabu phaduna phurami chawsang buna ana layeng sangda puduna layeng duna thawai phawbudi kalami miyam dana kari gino haina hangbada chawsang na ichan tombi phabagi wari mi nekpagi wari pumba loina haidorakpadai abosa khundagi tanthokirami tha kharagi matongdari chawsang gyan tare pamhaibada su saukhidre abosa de amuk hana ukhidre asamna haujikti pamhaibaga ichan tombiga so chenjong tawduna ahal laman sing yana duna afaba namit yengduna chawna luhongduna nungai na pan khirame